ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯂꯤꯟꯗꯥ ꯁꯥꯄꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯅꯨꯡꯊꯤꯜ ꯇꯥꯂꯛ ꯑꯗꯨꯗ ꯏꯕꯦꯍꯥꯏꯕꯤ ꯇꯍꯥ ꯇꯍꯥ ꯐꯩꯖꯥꯎꯒꯤ ꯃꯌꯨꯝ ꯇꯝꯅ ꯂꯥꯛꯏ꯫ ꯂꯝꯕꯤ ꯆꯠꯅ ꯆꯠꯅ ꯃꯗꯣꯝ ꯃꯆꯤꯜꯗ ꯁꯣꯜꯂꯤ꯫ "ꯐꯩꯖꯥꯎꯗꯨꯕꯨꯅꯦ, ꯃꯌꯨꯝꯗ ꯂꯩꯔꯝꯂꯗꯤ ꯐꯈ꯭ꯔꯅꯤꯗꯀꯣ꯫ ꯃꯥꯏ ꯅꯨꯄꯤ ꯇꯝꯅ ꯆꯤꯡꯒꯟꯕꯤꯗꯨ ꯂꯩꯔꯝꯂꯗꯤ ꯑꯩ ꯁꯦꯜ ꯄꯨꯕꯒ ꯐꯪꯕꯩ ꯋꯥ ꯂꯩꯇꯦ꯫ ꯑꯁ, ꯃꯆꯤꯟꯗꯣ ꯀꯟꯁꯨ ꯀꯟꯈ꯭ꯔꯕ꯫ ꯀꯔꯤ ꯙꯥꯇꯨꯅꯕꯨ ꯁꯥꯔꯛꯄ ꯅꯨꯄꯤꯅꯣ ꯈꯪꯗꯦ꯫ ꯅꯣꯡꯃꯗ ꯁꯦꯜ ꯄꯨꯒꯦꯁꯦ ꯂꯩ ꯀꯧꯕꯗ ꯍꯥꯏꯔꯛꯈꯤꯗ꯭ꯔꯕꯅꯤꯗꯣ꯫ ꯐꯩꯖꯥꯎꯗ ꯍꯪꯂꯕꯗꯤ ꯑꯗꯨꯃꯛ ꯍꯦꯛꯇ ꯄꯤꯔꯛꯑꯦꯕ꯫ ꯍꯥꯏꯔꯣꯏꯌꯦ, ꯃꯗꯣ ꯃꯆꯤꯟꯗꯣ ꯑꯣꯏꯗ ꯄꯥꯗꯕ ꯌꯥꯝ ꯉꯥꯡꯉꯤ꯫ ꯁꯦꯜ ꯄꯥꯏꯔꯦ ꯀꯥꯏꯅ ꯅꯥꯄꯜ ꯇꯧꯔꯤꯕ ꯍꯥꯏꯗꯨꯅꯤ ꯃꯥꯏꯁꯦ" ꯍꯥꯏꯗꯨꯅ ꯉꯥꯡꯅ ꯉꯥꯡꯅ ꯁꯨꯝ ꯂꯥꯛꯄꯅ ꯀꯣꯟꯊꯣꯡ ꯌꯧꯔꯛꯄꯗꯗꯤ ꯐꯩꯖꯥꯎꯅ ꯃꯥꯒꯤ ꯃꯥꯡꯒꯣꯜꯗ ꯐꯝꯗꯨꯅ ꯂꯩꯔꯤꯕꯗꯨ ꯎꯔꯦ꯫ "ꯍꯩꯃꯥ, ꯐꯩꯖꯥꯎꯅꯤꯅꯦ꯫ ꯂꯩꯔꯦ, ꯂꯩꯔꯦ, ꯐꯩꯖꯥꯎ ꯂꯩꯔꯦ꯫ ꯏꯁ, ꯅꯨꯡꯉꯥꯏꯖꯔꯦꯗ꯫ ꯃꯉꯣꯟꯗ ꯍꯦꯛꯇ ꯍꯥꯏꯔꯨꯔꯒꯦ ꯁꯤꯗꯤ" ꯍꯥꯏꯔꯒ ꯄ꯭ꯔꯞ ꯄ꯭ꯔꯞ ꯆꯪꯁꯤꯟꯗꯨꯅ ꯍꯥꯏ, "ꯏꯕꯨꯡꯉꯣ ꯐꯩꯖꯥꯎ, ꯅꯪ ꯂꯩꯔꯝꯕ ꯑꯣꯟꯊꯣꯛꯅ ꯐꯔꯦꯗ꯫ ꯏꯇꯩꯃꯁꯦ ꯅꯪꯉꯣꯟꯗ ꯋꯥ ꯑꯝꯇ ꯇꯥꯟꯅꯒꯦꯗꯅ ꯂꯥꯛꯂꯤꯕꯅꯤ꯫" ꯐꯩꯖꯥꯎꯗꯨ ꯕꯦꯂꯩꯗ ꯐꯤꯗꯥ ꯑꯃ ꯄꯤꯗꯨꯅ ꯍꯥꯏ, "ꯏꯇꯩꯃ, ꯌꯥꯅꯤ, ꯌꯥꯅꯤ, ꯁꯣꯝꯅ ꯂꯦꯡꯁꯤꯟꯕꯤꯌꯨ꯫ ꯀꯔꯤ ꯋꯥ ꯑꯣꯏꯔꯕꯅꯣ ꯍꯦꯛꯇ ꯍꯥꯏꯕꯤꯌꯨ, ꯏꯇꯩꯃ꯫" "ꯍꯥꯏꯃꯟꯗꯅ ꯏꯇꯩꯃꯗꯤ ꯏꯕꯨ ꯏꯀꯥꯏꯕ ꯑꯃ ꯌꯥꯎꯔꯄꯣꯠꯅꯤꯗ, ꯐꯩꯖꯥꯎ ꯏꯕꯨꯡꯉꯣ꯫" "ꯀꯔꯤꯒꯤꯅꯣꯗ ꯏꯇꯩꯃ, ꯏꯀꯥꯏꯕꯤꯔꯨꯅꯨ, ꯅꯅꯥꯎꯗꯕꯨ꯫ ꯑꯔꯨꯕ ꯋꯥ ꯑꯣꯏꯔꯗꯤ ꯍꯦꯛꯇ ꯍꯥꯏꯕꯤꯌꯨ, ꯀꯩꯗꯧꯕꯒꯦ?" "ꯍꯣ, ꯑꯇꯩ ꯀꯔꯤꯁꯨ ꯅꯠꯇꯦꯗ꯫ ꯁꯦ, ꯁꯦ, ꯏꯇꯩꯃꯁꯤ ꯅꯉꯣꯟꯗ ꯁꯦꯜ ꯂꯨꯄꯥ 50 ꯈꯛꯇ ꯄꯨꯒꯦ ꯍꯥꯏꯒꯦꯗꯅ ꯂꯥꯛꯄꯅꯤ꯫ ꯌꯥꯝꯕ ꯅꯠꯇꯦꯗ꯫ ꯂꯥꯛꯂꯤꯕ ꯊꯥ ꯑꯁꯤꯗ ꯁꯣꯏꯗꯅ ꯁꯤꯡꯂꯛꯀꯦ꯫ ꯏꯇꯩꯃꯁꯦ ꯈꯨꯗꯣꯡ ꯑꯃ ꯆꯥꯗ꯭ꯔꯗꯨꯅ ꯅꯉꯣꯟꯗ ꯍꯥꯏꯔꯤꯕ꯫ ꯏꯕꯨꯡꯉꯣ, ꯂꯩꯇꯦ ꯀꯒꯥꯏꯗꯅ ꯍꯥꯏꯔꯛꯀꯅꯨꯀꯣ꯫ ꯅꯪ ꯅꯠꯇꯅ ꯍꯪꯐꯝꯒ ꯂꯩꯇꯦ ꯃꯤ ꯏꯇꯩꯃꯗꯤ꯫" "ꯑꯣꯍꯣ, ꯑꯗꯨꯒꯤ ꯑꯣꯏꯔꯦ꯫ ꯌꯥꯅꯤ, ꯌꯥꯅꯤ, ꯏꯇꯩꯃ, ꯉꯥꯏꯍꯥꯛ ꯂꯩꯕꯤꯔꯝꯃꯨ꯫ ꯑꯩ ꯂꯧꯊꯣꯛꯆꯔꯨꯈꯤꯒꯦ꯫" "ꯏꯁ, ꯑꯣꯟꯊꯣꯛꯅ ꯅꯨꯡꯉꯥꯏꯔꯦꯗꯀꯣ ꯏꯕꯨꯡꯉꯣ꯫ ꯍꯣ, ꯐꯔꯦ, ꯐꯔꯦ, ꯑꯗꯨꯗꯤ ꯏꯇꯩꯃꯁꯨ ꯉꯥꯏꯔꯝꯂꯒꯦꯀꯣ" ꯍꯥꯏꯗꯨꯅ ꯐꯩꯖꯥꯎꯅ ꯁꯦꯜ ꯂꯧꯊꯣꯛꯄ ꯆꯪꯈ꯭ꯔꯤꯉꯩ, ꯏꯕꯦꯍꯥꯏꯕꯤ ꯃꯉꯛ ꯆꯦꯞꯊ ꯆꯦꯞꯊꯗꯨꯅ ꯃꯃꯤꯠ ꯃꯅꯥ ꯀ꯭ꯔꯣ ꯀ꯭ꯔꯣ ꯍꯦꯛ ꯑꯣꯠꯇꯨꯅ ꯌꯦꯡꯉꯤ꯫ "ꯃꯥꯏ ꯇꯝꯅ ꯍꯥꯏꯕꯤꯗꯨꯕꯨ ꯀꯗꯥꯏꯗ ꯆꯠꯊꯣꯛꯈꯤꯕꯖꯥꯠꯅꯣ? ꯂꯩꯕ ꯎꯗꯦꯅꯦ꯫ ꯑꯁ, ꯃꯗꯨꯏ ꯆꯔꯣꯏ ꯃꯥꯟꯕꯤꯗꯣ ꯍꯜꯂꯛꯇ꯭ꯔꯤꯉꯩ ꯑꯩ ꯁꯦꯜꯁꯦ ꯑꯃꯨꯛꯇ ꯂꯧꯍꯧꯗꯕ ꯌꯥꯗꯦ꯫ ꯃꯥ ꯂꯥꯛꯂꯕꯗꯤ ꯑꯩ ꯁꯦꯜꯒ ꯑꯃꯠꯇ ꯐꯪꯂꯔꯣꯏ꯫ ꯐꯩꯖꯥꯎꯗꯨꯕꯨ ꯑꯣꯟꯊꯣꯛꯅ ꯀꯨꯏꯈ꯭ꯔꯦꯗꯀꯣ꯫ ꯁꯦꯜꯅ ꯅꯟꯗꯅ ꯁꯤꯈ꯭ꯔꯕ ꯖꯥꯠꯂ ꯈꯪꯗꯦ꯫ ꯁꯨꯛꯊꯣꯛ ꯍꯦꯛ ꯊꯣꯛꯂꯛꯇꯦꯗ꯫" ꯍꯥꯏꯅ ꯃꯨꯔꯨꯝ ꯃꯨꯔꯨꯝ ꯁꯣꯜꯂꯤꯉꯩ ꯐꯩꯖꯥꯎꯁꯨ ꯁꯦꯜ ꯑꯗꯨ ꯏꯃꯨꯡꯗꯒꯤ ꯄꯨꯊꯣꯔꯛꯇꯨꯅ ꯄꯤꯔꯛꯏ꯫ "ꯏꯇꯩꯃ, ꯁꯦꯜ ꯍꯥꯏꯗꯨ ꯁꯣꯝꯗ ꯂꯩꯖꯔꯦ꯫ ꯁꯨꯔꯕ꯭ꯔꯥ ꯑꯃꯨꯛꯇ ꯌꯦꯡꯕꯤꯌꯨ꯫" "ꯑꯣ, ꯌꯦꯡꯗ꯭ꯔꯕꯁꯨ ꯌꯥꯔꯦꯗ, ꯐꯩꯖꯥꯎ, ꯃꯥꯏꯔꯦꯟ ꯁꯨꯖꯔꯝꯂꯅꯤ꯫ ꯑꯗꯨꯗꯤ ꯏꯇꯩꯃ ꯑꯃꯨꯛ ꯌꯧꯈ꯭ꯔꯒꯦꯀꯣ꯫" "ꯍꯣꯏ, ꯐꯅꯤ ꯏꯇꯩꯃ, ꯑꯩ ꯁ꯭ꯋꯥꯏꯗ ꯁꯨꯝ ꯂꯩꯖꯍꯧꯔꯦ꯫" "ꯍꯣ, ꯍꯣ, ꯍꯣ, ꯂꯩꯍꯧꯔꯣ, ꯏꯇꯩꯃ ꯆꯠꯂꯦꯀꯣ, ꯐꯩꯖꯥꯎ꯫" ꯍꯥꯏꯗꯨꯅ ꯏꯕꯦꯍꯥꯏꯕꯤ ꯆꯠꯈ꯭ꯔꯕꯗ ꯇꯝꯅꯥ ꯏꯃꯨꯡꯗꯒꯤ ꯐꯟ ꯍꯦꯛ ꯆꯣꯡꯊꯣꯔꯛꯇꯨꯅ ꯍꯥꯏ, "ꯍꯦ ꯅꯨꯄꯥ, ꯀꯩꯒꯤꯅꯣ ꯅꯪꯅ ꯃꯁꯤꯒꯤ ꯂꯟꯁꯣꯠꯄꯤꯁꯤꯗ ꯑꯗꯨꯛ ꯌꯥꯝꯕ ꯁꯦꯜꯗꯨꯕꯨ ꯏꯔꯥꯏ ꯂꯥꯏꯅ ꯍꯦꯛꯇ ꯄꯤꯊꯣꯛꯏꯗꯤ? ꯑꯁꯨꯃꯥꯏꯅ ꯇꯧ ꯇꯧꯗꯅ ꯃꯥ ꯂꯧꯔꯤꯁꯤ ꯀꯌꯥꯝ ꯌꯥꯝꯃꯦ? ꯁꯅꯥ ꯃꯆꯦꯠ ꯑꯃ ꯊꯝꯂꯝꯕꯁꯨ ꯅꯠꯇꯅ ꯁꯦꯜꯗꯨꯕꯨ ꯉꯧꯔꯣꯛ ꯉꯧꯅ ꯁꯠ ꯍꯦꯛꯇ ꯄꯤꯈꯤꯃꯤ꯫ ꯑꯩ ꯆꯥꯛꯏꯗꯀꯣ, ꯅꯨꯄꯥ ꯅꯪꯁꯤ ꯑꯩ ꯆꯥꯛꯏꯗꯀꯣ, ꯆꯥꯛꯏ꯫" "ꯑꯁ, ꯀꯔꯤꯅꯣ ꯅꯨꯄꯤ ꯅꯪꯁꯤꯗꯤ ꯈꯪꯄ꯭ꯔꯦꯛ ꯈꯪꯉꯤꯍꯦ꯫ ꯇꯞꯅ ꯏꯪꯅ ꯍꯥꯏꯕ ꯌꯥꯗ꯭ꯔꯣ? ꯀꯔꯤꯅꯣ ꯅꯪꯕꯨ? ꯃꯤ ꯇꯥꯔꯝꯕ ꯇꯥꯔꯦ ꯅꯪꯅ ꯀꯟꯅ ꯉꯥꯡꯉꯤꯗꯣ꯫ ꯊꯣꯛꯈꯤꯕꯗ ꯉꯥꯏꯔꯤꯃꯤ ꯏꯇꯩꯃꯗꯣ꯫" "ꯇꯥꯒꯦ ꯇꯥꯁꯅꯨ, ꯃꯔꯝ ꯆꯠꯂꯁꯤꯅ ꯍꯥꯏꯕꯅꯤ꯫ ꯁꯦꯜꯗꯣ ꯄꯨꯒꯅꯨ ꯍꯥꯏꯕ ꯅꯠꯇꯤꯌꯦ, ꯄꯨꯋꯣ꯫ ꯑꯗꯨꯕꯨ ꯃꯈꯣꯏꯗꯤ ꯃꯤꯒꯤ ꯁꯦꯜ ꯄꯨꯈ꯭ꯔꯒ ꯁꯤꯡꯒꯅꯤ ꯈꯪꯗꯤꯌꯦ꯫ ꯅꯍꯥꯟꯃꯨꯛꯁꯨ ꯂꯨꯄꯥ 20 ꯄꯨꯈꯤꯕꯗꯣ ꯁꯨꯛꯄꯤ ꯄꯤꯔꯛꯇꯗꯅ ꯑꯩꯅ ꯃꯌꯨꯝ ꯆꯠꯂꯒ ꯂꯧꯔꯨꯏ ꯅꯠꯇ꯭ꯔꯥ?" "ꯑꯗꯨ ꯁꯤꯡꯗꯤ ꯁꯤꯡꯉꯛꯏꯗꯅ꯫ ꯌꯥꯔꯦ ꯀꯩꯗꯧꯔꯒꯦ ꯅꯨꯄꯤ ꯅꯪꯕꯨ?" "ꯀꯔꯤꯒꯤ ꯌꯥꯕ? ꯏꯔꯜ ꯂꯧꯈ꯭ꯔꯒ ꯃꯥꯅ ꯑꯩꯕꯨ ꯃꯈꯣꯏꯒꯤ ꯃꯌꯨꯝꯗ ꯆꯥꯛꯅꯤꯕ ꯂꯥꯛꯄꯒꯨꯝ ꯁꯦꯜꯒꯗꯣ ꯂꯥꯛꯇꯨꯅ ꯂꯪꯊꯣꯛꯄ ꯃꯈꯩ ꯄꯤꯔꯛꯄꯗꯣ ꯑꯩ ꯉꯁꯤꯐꯥꯎ ꯈꯣꯏꯗꯧꯁꯦ ꯌꯥꯝ ꯁꯥꯎꯒꯠꯂꯤ ꯖꯥꯠꯅꯤ꯫ ꯉꯁꯤꯐꯥꯎꯅꯦ ꯑꯩ ꯁꯥꯎꯅꯤꯡꯕ ꯂꯣꯏꯗ꯭ꯔꯤꯕꯅꯤ ꯑꯩ꯫" "ꯇꯝꯅꯥ, ꯑꯁ, ꯅꯪ ꯁꯤꯗꯤ ꯌꯥꯔꯦ ꯇꯣꯛꯑꯣꯃꯤ꯫ ꯏꯇꯩꯃꯅ ꯃꯊꯪ ꯊꯥꯗ ꯄꯤꯒꯦꯗꯅ ꯃꯆꯤꯟꯅ ꯍꯥꯏꯔꯝꯃꯤꯗꯨꯗꯤ꯫ ꯂꯩꯀꯥꯏ ꯃꯁꯦꯜꯅꯤ, ꯂꯩꯃꯤꯟ ꯆꯥꯃꯤꯟꯅꯕꯅꯤ, ꯈꯔꯁꯨ ꯃꯇꯦꯡ ꯇꯧꯅꯗ ꯌꯥꯔꯤꯕꯣ?" "ꯅꯨꯄꯥ ꯅꯪꯅꯦ, ꯅꯕꯨꯛꯆꯦꯜ ꯐꯃꯟꯗꯅ ꯃꯤꯅ ꯂꯥꯛꯆꯕꯤꯔꯅꯤꯗꯣ ꯅꯪ, ꯂꯥꯛꯆꯕꯤꯔꯤꯗꯨꯅꯤ꯫ ꯈꯔꯁꯨ ꯋꯥꯗꯣ ꯅꯨꯄꯥ ꯑꯃ ꯑꯣꯏꯕꯒꯤ ꯑꯀꯟꯕ ꯉꯥꯡꯕ ꯇꯝꯕꯗꯤ ꯐꯔꯕꯅꯤꯀꯣ꯫ ꯌꯥꯏ ꯌꯥꯏ ꯍꯥꯏꯗꯨꯅ ꯑꯩꯒꯤ ꯅꯨꯄꯥꯒꯤ ꯂꯋꯥꯏ ꯂꯨꯇꯣꯟꯅ ꯁꯨꯝ ꯅꯦꯠꯀꯦ ꯑꯗꯨꯗꯤ ꯑꯩꯉꯣꯟꯗꯗꯤ ꯌꯥꯔꯣꯏꯕ꯫ ꯑꯩꯅ ꯑꯣꯏꯅ ꯃꯤꯁꯤꯡꯗꯣ ꯅꯦꯠꯈꯥꯏꯒꯅꯤꯕ꯫ ꯑꯔꯥꯏꯕ ꯅꯨꯄꯤꯗꯤ ꯅꯠꯇꯦ ꯇꯝꯅꯥ ꯑꯩꯁꯦ꯫ ꯈꯨꯠꯀꯥꯄꯤ ꯑꯃꯗꯅꯦ ꯃꯤ ꯍꯥꯠꯄꯁꯨ ꯉꯝꯕꯅꯤ꯫ ꯅꯨꯄꯥ ꯈꯪꯉꯨ꯫" "ꯏꯃꯥ ꯏꯕꯦꯝꯃ, ꯅꯨꯄꯤ ꯅꯪꯁꯤꯗꯤ ꯊꯕꯛ ꯆꯠꯂꯝꯗꯥꯏꯁꯤꯗ ꯏꯁꯧ ꯌꯥꯝ ꯂꯥꯡꯈ꯭ꯔꯦ꯫ ꯈꯨꯠꯀꯥꯄꯤꯒꯗꯣ ꯑꯝꯇ ꯀꯥꯞꯈꯣꯁꯦ, ꯇꯥꯅꯤꯡꯗ꯭ꯔꯦ꯫" "ꯌꯥꯝ ꯁꯤꯡꯉꯦ ꯃꯁꯤꯒꯤ ꯏꯕꯦꯍꯥꯏꯕꯤꯁꯤꯁꯨ꯫ ꯑꯩ ꯂꯩꯔꯗꯤ ꯁꯦꯜꯗꯣ ꯄꯤꯔꯛꯂꯣꯏ ꯈꯪꯗꯅ ꯃꯥ ꯅꯪꯅ ꯆꯥꯛ ꯆꯥꯕ ꯍꯜꯂꯛꯄ ꯇꯥꯟꯖꯥꯁꯤ ꯌꯦꯡꯂꯒ ꯂꯥꯛꯏꯅꯦꯕ꯫ ꯑꯩꯅ ꯈꯪꯂꯕꯅꯤ꯫" ꯐꯔꯦꯁꯦ, ꯅꯪꯅ ꯃꯔꯣꯜ ꯑꯃ ꯏꯁꯧ ꯂꯥꯡꯕꯅꯦ, ꯉꯥꯏꯍꯥꯛꯇ ꯄꯣꯊꯥꯒꯦ ꯈꯟꯕꯁꯦ ꯄꯣꯊꯥꯐꯝ ꯈꯪꯂꯣꯏꯗꯧꯔꯤ꯫ ꯑꯩ ꯊꯕꯛ ꯃꯐꯝꯗ ꯆꯠꯆꯈ꯭ꯔꯒꯦ꯫" "ꯆꯠꯅꯤꯡꯅꯤ, ꯅꯪ ꯆꯠꯅꯤꯡꯅꯦꯕ꯫ ꯑꯩꯅ ꯑꯆꯨꯝꯕ ꯉꯥꯛꯇ ꯉꯥꯡꯂꯕꯅꯤꯅ ꯅꯪꯗꯤ ꯊꯕꯛ ꯃꯐꯝꯗ ꯀꯥꯁꯦ ꯌꯥꯝ ꯆꯠꯅꯤꯡꯂꯝꯒꯅꯤꯌꯦ꯫ ꯇꯥꯕꯒ ꯉꯝꯂꯝꯃꯔꯣꯏ꯫" "ꯍꯣ, ꯍꯣ, ꯑꯩ ꯊꯣꯛꯑꯦꯀꯣ꯫ ꯍꯣꯔꯦꯟ ꯅꯨꯃꯤꯗꯥꯡꯗꯤ ꯏꯟꯁꯥꯡ ꯍꯥꯎꯍꯜꯂꯝꯃꯨ ꯅꯨꯄꯤ꯫" ꯇꯥꯟꯖꯥꯁꯤꯗ ꯐꯩꯖꯥꯎꯒꯤ ꯃꯆꯥꯅꯨꯄꯥ ꯐꯥꯏꯔꯦꯟꯁꯨ ꯄ꯭ꯔꯞ ꯄ꯭ꯔꯞ ꯀꯣꯟꯊꯣꯡꯂꯣꯝꯗꯒꯤ ꯆꯦꯜꯂꯛꯇꯨꯅ, "ꯄꯥꯕ, ꯅꯪ ꯑꯃꯨꯛ ꯆꯠꯇꯣꯔꯕꯣ?" "ꯍꯣ ꯍꯣꯏ, ꯄꯥꯕ ꯑꯃꯨꯛ ꯆꯠꯂꯨꯈꯤꯒꯦ꯫ ꯏꯄꯥꯒꯤ ꯐꯥꯏꯔꯦꯟ, ꯅꯨꯃꯤꯠ ꯆꯞ ꯌꯨꯡꯕꯗ ꯄꯨꯈ꯭ꯔꯤ ꯃꯄꯥꯜꯗ ꯆꯠꯀꯅꯨꯀꯣ꯫ ꯏꯁꯤꯡ ꯏꯅꯧ ꯇꯥꯕ ꯃꯇꯝꯅꯤ, ꯂꯥꯏꯅꯒ ꯑꯃꯨꯛ ꯂꯧꯅꯤꯀꯣ꯫" "ꯍꯣꯏ ꯄꯥꯕ, ꯆꯠꯂꯣꯏꯌꯦ꯫ ꯑꯗꯣ ꯍꯣꯔꯦꯟ ꯑꯩꯒꯤ ꯉꯥꯃꯣꯛ ꯂꯩꯔꯛꯄ ꯀꯥꯎꯅꯤꯀꯣ꯫" "ꯍꯣ ꯍꯣ, ꯀꯥꯎꯔꯣꯏ ꯀꯥꯎꯔꯣꯏ, ꯆꯠꯂꯣ ꯆꯠꯂꯣ꯫ ꯅꯃꯥꯒ ꯌꯨꯝꯗ ꯅꯤꯡꯊꯤꯅ ꯂꯩꯔꯝꯃꯨ꯫" ꯍꯥꯏꯔꯒ ꯐꯩꯖꯥꯎ ꯆꯠꯈ꯭ꯔꯕꯗ ꯇꯝꯅꯥ ꯃꯇꯣꯝꯇ ꯃꯆꯤꯟꯗ ꯁꯣꯟꯖꯩ꯫ "ꯑꯩꯒꯤ ꯅꯨꯄꯥꯁꯦ ꯃꯤ ꯈꯔ ꯉꯝꯖꯗꯕ, ꯋꯥ ꯀꯌꯥ ꯉꯥꯡꯒꯟꯗꯦꯗꯅ ꯂꯩꯀꯥꯏꯁꯤꯗ ꯌꯥꯏ ꯌꯥꯏ ꯃꯇꯥꯒꯨꯝ ꯁꯦꯜꯁꯦ ꯍꯦꯛꯇ ꯍꯥꯠꯄ꯫ ꯑꯩ ꯂꯩꯔꯝꯕꯒꯤ ꯃꯥ ꯃꯤꯅ ꯍꯦꯟꯖꯤꯟꯕ ꯈꯖꯤꯛ ꯉꯝꯗꯕꯅꯤꯀꯣ, ꯇꯠꯂꯝꯗ꯭ꯔꯕꯗꯤ ꯁꯦꯠꯇꯨꯅ ꯆꯥꯒꯗꯕ ꯖꯥꯠꯅꯤ꯫" "ꯏꯃꯥ, ꯀꯩ ꯆꯥꯗꯣꯏꯅꯣ? ꯑꯩꯁꯨ ꯈꯔ ꯆꯥꯒꯦ꯫ ꯀꯩꯅ ꯄꯤꯌꯣ ꯏꯃꯥ?" "ꯏꯃꯥꯒꯤ ꯐꯥꯏꯔꯦꯜ, ꯅꯪꯅ ꯃꯔꯣꯜ ꯑꯃ ꯆꯥꯕ ꯊꯛꯄꯒꯤ ꯋꯥꯈꯜꯗ ꯍꯦꯛ ꯈꯟꯗꯨꯅ ꯂꯩꯗꯀꯣ꯫ ꯅꯄꯥꯒ ꯆꯞ ꯃꯥꯟꯅꯩ, ꯅꯪꯁꯨ ꯌꯥꯝ ꯄꯪꯉꯦꯕ꯫ ꯄꯟꯕ ꯌꯥꯗꯦ, ꯌꯥꯏꯄꯟ ꯆꯥꯒꯦꯗꯨꯅꯤ ꯅꯪꯁꯦ꯫ ꯅꯅꯝꯗꯣ ꯆꯦꯄꯥꯛ ꯆꯥꯈꯩ ꯐꯨꯅꯤꯀꯣ ꯅꯪ ꯑꯩꯅ ꯅꯪ꯫ ꯍꯥ? ꯀꯩꯅꯣ ꯏꯃꯥ? ꯏꯃꯥ, ꯆꯦꯄꯥꯛ ꯆꯥꯒꯦ꯫ ꯀꯥꯏꯅꯣ?" "ꯏꯃꯥꯒꯤ ꯏꯕꯨꯡꯉꯣ, ꯑꯣꯟꯊꯣꯛꯄꯅꯤꯗꯀꯣ ꯅꯪꯁꯦ꯫ ꯈꯔꯁꯨ ꯁꯤꯡꯕ ꯇꯝꯃꯨꯕ ꯅꯪꯕꯨ ꯏꯃꯥꯗ꯫" "ꯑꯁ, ꯏꯃꯥ, ꯁꯤꯡꯕ ꯍꯥꯏꯁꯤꯕꯨ ꯀꯃꯥꯏꯅ ꯇꯝꯗꯣꯏꯅꯣ? ꯀꯅꯥꯗꯒꯤ ꯇꯝꯗꯣꯏꯅꯣ? ꯑꯩ ꯈꯪꯗꯦꯗ꯫ ꯏꯃꯥꯅ ꯈꯔ ꯇꯝꯕꯤꯒꯦꯔꯣ? ꯏꯃꯥ, ꯇꯝꯕꯤꯒꯦꯔꯥ?" "ꯇꯝꯕꯤꯅꯤ꯫ ꯏꯆꯥꯕꯨꯅꯦ, ꯏꯃꯥꯅ ꯁꯤꯡꯕ ꯁꯣꯏꯗꯅ ꯇꯝꯕꯤꯗꯣꯏꯅꯤ꯫ ꯂꯥꯛꯑꯣꯁꯦ, ꯏꯔꯨ ꯂꯨꯊꯣꯛꯄꯤꯒꯦ꯫ ꯈꯣꯡꯕꯥꯟ ꯀꯨꯝꯂꯨꯕ꯭ꯔꯥ ꯅꯪꯕꯣ? ꯅꯈꯣꯡꯒꯗꯣ ꯂꯩꯈꯣꯝ ꯉꯥꯛꯇ ꯉꯥꯏꯔꯦ ꯇꯧꯔꯤꯗꯣ꯫" "ꯑꯧ ꯏꯃꯥ, ꯏꯇꯥꯎ ꯅꯤꯡꯊꯦꯝꯍꯣꯏꯒꯤ ꯄꯨꯈ꯭ꯔꯤꯗ ꯉꯥ ꯐꯥꯕꯗꯣ ꯌꯦꯡꯉꯨꯕ ꯑꯗꯨꯒꯤꯅꯤ꯫" "ꯍꯣꯏꯁꯦ, ꯍꯣꯏꯁꯦ, ꯐꯔꯦ, ꯂꯥꯛꯑꯣ, ꯏꯃꯥꯅꯦ ꯏꯔꯨ ꯂꯨꯊꯣꯛꯄꯤꯔꯒꯦ꯫" ꯍꯥꯏꯗꯨꯅ ꯃꯃꯥ ꯃꯆꯥꯁꯨ ꯏꯃꯨꯡꯗ ꯆꯪꯈꯤꯔꯝꯃꯤ꯫ ꯁꯣꯝꯗꯅ ꯏꯕꯦꯍꯥꯏꯕꯤ ꯁꯦꯜ ꯈꯔ ꯃꯈꯨꯠꯇ ꯄꯥꯏꯔꯕꯗ ꯄꯣꯠꯐꯝ ꯃꯆꯥ ꯑꯃꯗ ꯆꯪꯂꯛꯏ꯫ "ꯍꯣꯏꯅꯦ ꯇꯕꯥꯕꯤ, ꯀꯣꯡꯀ꯭ꯋꯥꯗꯣ ꯃꯇꯞ ꯑꯍꯥꯎꯕ ꯑꯝꯇ ꯁꯦꯝꯕꯤꯔꯛꯎꯁꯦ, ꯍꯥꯎꯅ ꯑꯃꯨꯛꯇꯕꯨ ꯆꯥꯊꯣꯛꯀꯦ꯫" ꯏꯕꯦꯍꯥꯏꯕꯤꯒꯤ ꯃꯈꯣꯜ ꯇꯥꯕꯁꯤꯗ ꯄꯣꯠꯐꯝꯗ ꯂꯩꯔꯝꯕꯤ ꯊꯔꯣ ꯃꯃꯥꯏꯗꯨ ꯁꯠ ꯑꯣꯟꯁꯤꯜꯂꯛꯇꯨꯅ ꯋꯥꯔꯤ ꯍꯧꯖꯤꯜꯂꯤ꯫ "ꯍꯩꯃꯥ, ꯏꯅꯝꯃ, ꯀ꯭ꯋꯥ ꯂꯧꯗꯣꯏꯔꯣ? ꯑꯩꯁꯨ ꯅꯨꯡꯁꯥꯅꯒ ꯁꯥꯕꯁꯤꯗ ꯀ꯭ꯋꯥ ꯆꯥꯕ ꯊꯣꯔꯝꯃꯤꯅꯦ꯫ ꯍꯩꯃꯥ, ꯊꯔꯣ, ꯅꯪꯁꯨ ꯂꯩꯔꯝꯃꯤ꯫ ꯍꯣꯏ ꯏꯆꯦ, ꯀ꯭ꯋꯥ ꯑꯝꯇ ꯁꯨꯝ ꯆꯥꯅꯤꯡꯉꯛꯑꯕ, ꯑꯗꯨꯒꯤ ꯂꯩꯒꯦꯗꯅ ꯆꯪꯂꯛꯏꯕꯅꯤ꯫ ꯑꯗꯣ ꯊꯔꯣ, ꯅꯪꯕꯨ ꯉꯥꯏꯈꯣ, ꯋꯥ ꯑꯝꯇ ꯍꯪꯒꯦ ꯋꯥꯅꯤ꯫ ꯍꯣꯏ ꯏꯅꯝꯃ, ꯀꯔꯤ ꯋꯥꯅꯣ? ꯍꯪꯉꯨ, ꯀꯩꯗꯧꯔꯒꯦ? ꯑꯇꯩꯒꯤ ꯅꯠꯇꯤꯌꯦ, ꯅꯪꯕꯨ ꯆꯦꯜꯂꯨꯔꯕꯗꯥꯏꯅꯦ? ꯃꯇꯝꯁꯨ ꯐꯅ ꯀꯨꯏꯔꯦ, ꯆꯍꯤ 2ꯃꯨꯛ ꯐꯥꯔꯛꯑꯦ꯫ ꯑꯗꯣ ꯅꯨꯄꯥ ꯃꯌꯨꯝꯅ ꯀꯔꯤꯝꯇ ꯍꯥꯏꯔꯛꯇ꯭ꯔꯕ꯭ꯔꯥ ꯍꯥꯏꯅꯤ ꯏꯕꯦꯝꯃ ꯅꯪꯕꯣ? ꯑꯁ, ꯍꯥꯏꯔꯛꯇ꯭ꯔꯦꯗ ꯏꯅꯝꯃ꯫ ꯅꯨꯄꯥꯗꯣ ꯂꯩꯇ ꯂꯥꯏꯔꯅ ꯇꯠꯄ ꯅꯨꯄꯥ ꯑꯣꯏꯔꯝꯃꯦ꯫ ꯑꯗꯨꯅ ꯑꯩꯁꯨ ꯍꯥꯏꯔꯛꯇꯕꯅ ꯐꯔꯦ ꯈꯟꯗꯣꯛꯑꯕ꯫ ꯃꯈꯣꯏꯅ ꯂꯨꯍꯣꯡꯁꯦ ꯍꯥꯏꯔꯁꯨ ꯑꯩꯗꯤ ꯍꯣꯡꯂꯔꯣꯏꯒꯦ ꯈꯜꯂꯦ ꯏꯅꯝꯃ꯫ ꯍꯩꯃ, ꯍꯩꯃ, ꯀꯩꯅꯣ ꯊꯔꯣ ꯅꯪꯁꯨ? ꯑꯗꯨꯗꯤ ꯐꯠꯇꯦꯗꯅ꯫ ꯆꯦꯜꯂꯨꯔꯕꯤ ꯍꯥꯏꯕꯁꯦ ꯃꯧꯒꯤ ꯁꯤꯡꯗ ꯆꯜꯂꯕꯤꯅꯤ꯫ ꯅꯪꯅ ꯂꯩꯁꯥꯕꯤ ꯁꯥꯕ ꯈꯛ ꯌꯥꯔꯣꯏꯅꯦ꯫ ꯀꯣꯛ ꯂꯨꯍꯣꯡꯊꯣꯛꯎ ꯀꯩꯗꯧꯔꯒꯦ? ꯏꯅꯝꯃ, ꯅꯨꯄꯥꯗꯣ ꯌꯥꯝ ꯂꯥꯏꯔꯃꯟꯈ꯭ꯔꯦꯃꯤ, ꯑꯩ ꯇꯜꯂꯦ꯫ ꯑꯗꯨꯏ ꯁꯔꯨꯛ ꯁꯦꯜ ꯄꯥꯏꯕ ꯅꯨꯄꯥ ꯑꯃ ꯑꯣꯏꯅ ꯊꯤꯔꯒꯦ ꯈꯜꯂꯤ꯫ ꯅꯨꯄꯤ ꯊꯤꯔꯕ ꯅꯨꯄꯥ ꯑꯣꯏꯔꯁꯨ ꯑꯇꯣꯝꯕꯤ ꯈꯛꯇ ꯑꯣꯏꯁꯤꯜꯂꯗꯣꯏꯅꯦ ꯑꯩꯗꯤ꯫ ꯏꯁ, ꯊꯔꯣ, ꯅꯪꯒꯤ ꯋꯥꯈꯜꯁꯤꯗꯤ ꯑꯩꯗꯤ ꯀꯣꯛꯀ ꯉꯥꯎꯖꯩꯗ꯫ ꯈꯪꯗ꯭ꯔꯦ, ꯅꯣꯏ ꯍꯧꯖꯤꯛꯀꯥꯟꯒꯤ ꯅꯍꯥꯁꯤꯡꯒꯤ ꯃꯑꯣꯡꯁꯦ ꯀꯩꯅꯣꯝꯅꯤꯀꯣ꯫ ꯑꯁ, ꯑꯇꯩ ꯂꯥꯏꯔꯤꯁꯤ ꯏꯅꯝꯃ, ꯅꯨꯄꯥ ꯑꯐꯕ ꯑꯝꯇꯕꯨ ꯊꯤꯔꯛꯑꯣ꯫ ꯅꯨꯄꯤ ꯁꯤꯈ꯭ꯔꯕ ꯅꯨꯄꯥ ꯑꯣꯏꯔꯁꯨ ꯌꯥꯏꯌꯦ, ꯍꯅꯨꯕꯁꯨ ꯌꯥꯏ꯫ ꯁꯦꯜꯕꯨ ꯄꯥꯏꯔꯕꯗꯤ ꯑꯩꯗꯤ ꯍꯦꯛꯇ ꯌꯥꯔꯗꯧꯅꯤ ꯏꯅꯝꯃ꯫ ꯍꯩꯃꯥ, ꯊꯔꯣ, ꯃꯤꯒꯤ ꯃꯀꯥꯗ ꯌꯦꯠꯇ꯭ꯔꯕꯁꯨ ꯄꯥꯈꯪ ꯑꯃ ꯀꯣꯛ ꯀꯣꯏꯌꯨ ꯀꯩꯗꯧꯒꯦ ꯅꯪꯕꯣ? ꯍꯣꯏ ꯏꯅꯝꯃ, ꯄꯥꯈꯪꯗꯣ ꯑꯩꯁꯨ ꯊꯤꯕꯅꯤ, ꯑꯗꯨ ꯐꯪꯗ꯭ꯔꯦꯕ꯫ ꯑꯩꯁꯦ ꯆꯦꯜꯂꯨꯔꯕꯤ ꯅꯨꯄꯤꯅꯤ ꯍꯦꯛ ꯈꯪꯂꯛꯄꯗ ꯃꯃꯥꯏ ꯍꯦꯛꯇ ꯂꯩꯈꯤꯌꯦ꯫ ꯑꯗꯨꯅꯅꯦ ꯑꯩꯅ ꯏꯅꯝꯃꯕꯨ ꯈꯔ ꯊꯤꯕꯤꯌꯨ ꯍꯥꯏꯔꯤꯁꯦ꯫ ꯄꯥꯈꯪ ꯊꯤꯕꯗꯤ ꯂꯥꯏꯌꯦ ꯊꯔꯣ, ꯄꯥꯈꯪꯒꯤ ꯄꯥꯈꯪ ꯉꯥꯛꯇꯅꯤ꯫ ꯑꯗꯨꯕꯨ ꯄꯥꯈ꯭ꯔꯥ ꯊꯤꯌꯨ ꯍꯥꯏꯔꯤꯁꯤꯕꯨ, ꯑꯗꯨꯁꯨ ꯁꯦꯜ ꯄꯥꯏꯕ ꯄꯥꯈ꯭ꯔꯥ꯫ ꯏꯁ, ꯃꯗꯨꯃꯗꯤ ꯂꯨꯅꯤꯀꯣ ꯊꯔꯣ꯫ ꯊꯤꯕꯗ ꯄꯥꯛ ꯐꯪꯒꯅꯤ ꯊꯥꯖꯗꯦ꯫ ꯍꯩꯃꯥ, ꯏꯅꯝꯃ, ꯊꯤꯕꯨ ꯊꯤꯔꯕꯗꯤ ꯑꯗꯨꯝ ꯐꯪꯖꯅꯤꯁꯦ꯫ ꯑꯃꯨꯛꯇ ꯊꯤꯕꯤꯌꯣꯕ ꯀꯣ꯫ ꯃꯁꯤꯃꯇꯪꯗꯤ ꯏꯅꯝꯃꯅ ꯑꯩꯒꯤ ꯃꯇꯦꯡ ꯄꯥꯡꯕꯤꯔꯣ꯫ ꯀ꯭ꯋꯥꯒꯤ ꯁꯦꯜꯒꯗꯣ ꯑꯩ ꯍꯦꯛꯇ ꯄꯤꯖꯔꯒꯦꯁꯦ꯫ ꯍꯣ, ꯅꯪꯅ ꯄꯤꯖꯒꯦꯗꯤ ꯀ꯭ꯋꯥꯗꯣ ꯑꯅꯤ ꯂꯩꯔꯣ ꯊꯔꯣ ꯏꯕꯦꯝꯃ꯫ ꯑꯁꯨꯝꯅ ꯋꯥꯔꯤ ꯁꯥꯟꯅꯔꯤꯉꯩ ꯐꯩꯖꯥꯎꯅ ꯊꯕꯛ ꯆꯠꯄ ꯊꯣꯔꯛꯄꯒ ꯃꯄꯥ ꯍꯦꯛ ꯆꯥꯟꯅꯔꯝꯃꯤ꯫ ꯐꯩꯖꯥꯎꯁꯨ ꯁꯥꯡꯂ ꯂꯝꯕꯤ ꯑꯗꯨꯗ ꯅꯨꯡꯁꯥꯒꯤ ꯃꯩꯁꯥ ꯅꯥꯊꯩꯗꯨꯅ ꯃꯥꯒꯤ ꯊꯕꯛ ꯃꯐꯝ ꯌꯧꯅꯕ ꯆꯠꯂꯤ꯫ ꯃꯍꯥꯛꯅ ꯁꯨꯝ ꯆꯠꯂꯤꯕꯗꯨ ꯎꯕꯗ ꯊꯔꯣꯅ ꯍꯥꯏ, "ꯍꯩꯃꯥ, ꯏꯅꯝꯃ, ꯇꯨ, ꯇꯥ ꯐꯩꯖꯥꯎ ꯑꯁꯦ ꯁꯦꯜ ꯌꯥꯝ ꯄꯥꯏꯗꯥꯏꯅꯦ? ꯃꯥ ꯑꯣꯏꯔꯁꯨ ꯌꯥꯏꯌꯦ ꯏꯅꯝꯃ꯫" "ꯊꯔꯣ, ꯀꯩꯅꯣꯗ ꯅꯪꯁꯨ? ꯃꯤ ꯐꯩꯖꯥꯎꯗꯤ ꯃꯥꯒꯤ ꯅꯨꯄꯤ ꯑꯃ ꯏꯆꯥꯎ ꯆꯥꯎ ꯂꯩꯔꯤꯕꯗꯨꯗꯤ꯫ ꯑꯗꯨꯒꯤꯁꯨ ꯃꯊꯛꯇ ꯃꯆꯥꯅꯨꯄꯥ ꯑꯃꯁꯨ ꯂꯩ꯫ ꯅꯥꯞ ꯆꯥꯗꯗꯤ ꯏꯕꯦꯝ ꯅꯪꯅ ꯍꯥꯏꯔꯤ ꯋꯥꯗꯣ꯫" "ꯏꯅꯝꯃ, ꯅꯨꯄꯤ ꯂꯩꯒꯦꯁꯨ ꯂꯩꯖꯁꯅꯨ꯫ ꯑꯩꯁꯨ ꯑꯗꯨꯝ ꯀꯣꯛ ꯂꯩꯁꯤꯜꯂꯒ ꯂꯣꯏꯔꯦ꯫ ꯃꯥꯏ ꯃꯆꯥꯁꯨ ꯑꯃꯈꯛꯇꯅꯤ ꯍꯥꯏꯕ ꯅꯠꯇ꯭ꯔꯣ? ꯑꯗꯨꯗꯤ ꯑꯩꯒꯤ ꯏꯆꯥ ꯑꯅꯤꯃꯨꯛ ꯄꯣꯛꯊꯣꯛꯂꯒ ꯂꯣꯏꯔꯦ ꯀꯩꯅꯣ꯫ ꯏꯁ, ꯀꯩꯅꯦꯒꯦ ꯊꯔꯣꯏ ꯏꯕꯦꯝꯃ, ꯅꯪꯗꯤ ꯑꯣꯟꯊꯣꯛꯅ ꯇꯧꯕ ꯉꯝꯈ꯭ꯔꯦꯗ꯫ ꯃꯤꯒꯤ ꯆꯥꯛꯂꯨꯛ ꯃꯨꯟꯕꯒ ꯆꯞ ꯃꯥꯟꯅꯗ꯭ꯔꯣ ꯅꯪꯅ ꯈꯜꯂꯤ ꯋꯥꯈꯜꯗꯨꯕꯣ? ꯏꯅꯝꯃ, ꯃꯇꯝꯁꯦ ꯈꯔꯁꯨ ꯇꯧ ꯉꯝꯗꯕ ꯌꯥꯗꯕꯅꯤ꯫ ꯑꯁꯣꯟꯕ ꯃꯤꯁꯨ ꯃꯣꯏꯗꯨ ꯂꯩꯔꯕꯗꯤ ꯋꯥꯔꯒ ꯁꯨꯝ ꯂꯣꯏꯁꯤꯟꯈꯤꯕ ꯇꯥꯕꯅꯤ ꯄꯨꯟꯁꯤꯁꯦ꯫ ꯑꯗꯨꯅ ꯇꯧꯕ ꯈꯔ ꯉꯝꯗ ꯌꯥꯗ꯭ꯔꯦ ꯏꯅꯝꯃ꯫ ꯊꯔꯣ, ꯐꯩꯖꯥꯎꯒꯤ ꯅꯨꯄꯤ ꯇꯝꯅꯥꯗꯣ ꯑꯔꯥꯏꯕ ꯅꯨꯄꯤꯗꯤ ꯅꯠꯇꯦꯀꯣ, ꯃꯆꯤꯟꯒꯗꯣ ꯀꯟꯈ꯭ꯔꯕꯅꯤ꯫ ꯅꯪꯕꯨ ꯃꯥꯅ ꯅꯁꯝ ꯈꯔ ꯍꯧꯔꯤꯕꯗꯣ ꯐꯣꯏꯗꯠꯄꯤꯈꯤꯅꯤꯅꯦ꯫ ꯏꯅꯝꯃ, ꯃꯥꯗꯅ ꯃꯈꯨꯠ ꯄꯥꯟꯕ꯭ꯔꯣ? ꯑꯩꯁꯨ ꯃꯥꯒꯤ ꯃꯁꯝꯗꯣ ꯐꯣꯏꯗꯠꯂꯒ ꯂꯣꯏꯔꯦ꯫ ꯑꯗꯨ ꯏꯅꯝꯃ, ꯇꯥ ꯐꯩꯖꯥꯎꯁꯦ ꯁꯦꯜ ꯌꯥꯝ ꯄꯥꯏꯕ ꯅꯠꯇ꯭ꯔꯣ? ꯍꯣꯏꯅꯦ, ꯁꯦꯜꯕꯨꯗꯤ ꯌꯥꯝ ꯄꯥꯏꯕꯅꯤ꯫ ꯃꯄꯥ ꯃꯄꯨꯗꯣ ꯏꯅꯥꯛ ꯀꯩꯔꯥꯛ ꯈꯨꯟꯈ꯭ꯔꯕ, ꯂꯧꯒꯁꯤ ꯌꯥꯝꯈ꯭ꯔꯕ꯫ ꯇꯨ ꯇꯨ, ꯁꯦ, ꯂꯨꯄꯥ 50ꯁꯦ ꯍꯧꯖꯤꯛꯇ ꯑꯩꯁꯨ ꯃꯉꯣꯟꯗꯒꯤ ꯄꯨꯔꯨꯔꯤꯕꯅꯤ꯫ ꯑꯣ, ꯁꯦꯜꯗꯨ ꯄꯨꯕꯗ ꯃꯥꯏ ꯅꯨꯄꯤꯗꯨꯗꯤ ꯀꯔꯤꯃꯠꯇ ꯍꯥꯏꯔꯛꯇ꯭ꯔꯣ ꯏꯅꯝꯃ? ꯏꯁ, ꯀꯔꯥꯏꯗꯒꯤ ꯏꯕꯦꯝꯃ ꯊꯔꯣ, ꯇꯝꯅꯥꯅꯒ ꯎꯔꯝꯂꯕꯗꯤ ꯑꯩ ꯁꯦꯜꯒꯁꯤ ꯐꯪꯂꯣꯏꯗ꯫ ꯎꯆꯤꯟ ꯅꯥꯆꯤꯟꯅ ꯃꯥ ꯎꯗ꯭ꯔꯤꯉꯩꯗ ꯁꯦꯜꯁꯦ ꯑꯩꯅ ꯐꯩꯖꯥꯎꯗꯒꯤ ꯂꯧꯔꯛꯂꯤꯕꯅꯤ꯫ ꯑꯗꯨꯅꯤ ꯏꯅꯝꯃ, ꯑꯗꯨꯛ ꯐꯠꯇꯕ ꯅꯨꯄꯤꯗꯨꯅ ꯇꯥ ꯐꯩꯖꯥꯎꯒꯤ ꯅꯨꯄꯤ ꯑꯣꯏꯗꯅ ꯏꯅꯝꯃꯁꯨ ꯁꯦꯜ ꯄꯨꯕꯗ ꯅꯨꯡꯉꯥꯏꯇ꯭ꯔꯦ꯫ ꯑꯩꯅ ꯇꯥ ꯐꯩꯖꯥꯎꯒꯤ ꯅꯨꯄꯤ ꯑꯣꯏꯔꯗꯤ ꯏꯅꯝꯃꯅ ꯁꯦꯜ ꯄꯤꯌꯨ ꯍꯥꯏꯔꯤꯈꯩ ꯄꯤꯗꯣꯏꯅꯤ꯫ ꯋꯥꯈꯜꯗꯨ ꯈꯜꯂꯨꯃꯤ ꯏꯅꯝꯃ ꯅꯪꯁꯨ ꯑꯃꯨꯛꯇ꯫ ꯑꯩꯅ ꯇꯥ ꯐꯩꯖꯥꯎꯒꯤ ꯅꯨꯄꯤ ꯑꯣꯏꯕꯅ ꯐꯔꯣꯏꯗ꯭ꯔꯣ? ꯍꯣꯏꯅꯦꯍꯦ ꯊꯔꯣ, ꯑꯗꯨꯁꯨ ꯆꯨꯝꯃꯤꯅꯦ꯫ ꯑꯗꯣ ꯅꯪꯅ ꯐꯩꯖꯥꯎꯒꯤ ꯅꯨꯄꯤ ꯑꯣꯏꯔꯕꯗꯤ ꯅꯪ ꯑꯩꯉꯣꯟꯗ ꯁꯦꯜ ꯄꯤꯗꯤ ꯁꯣꯏꯗꯅ ꯄꯤꯅꯤꯀꯣ? ꯍꯣꯏ ꯃꯤ ꯏꯅꯝꯃ ꯅꯪꯕꯣ, ꯄꯤꯗꯣꯏꯅꯦ ꯃꯤ꯫ ꯑꯗꯨꯅ ꯑꯩꯕꯨ ꯇꯥ ꯐꯩꯖꯥꯎꯒ ꯅꯛꯁꯤꯟꯅꯅꯕ ꯑꯃꯨꯛꯇ ꯁꯤꯟꯕꯤꯌꯨ ꯍꯥꯏꯕ꯫ ꯍꯣꯏꯗ, ꯃꯥꯏ ꯇꯝꯅꯥ ꯍꯥꯏꯕꯤꯗꯣ ꯅꯨꯡꯁꯤꯈꯤꯗ꯭ꯔꯕꯅꯤ꯫ ꯅꯪꯅ ꯐꯩꯖꯥꯎꯒꯤ ꯅꯨꯄꯤ ꯑꯣꯏꯖꯕꯅ ꯐꯩꯗ ꯑꯁꯦꯡꯕ꯫ ꯀꯥꯟꯅꯗꯦ꯫ ꯊꯔꯣ ꯏꯕꯦꯝꯃ ꯑꯣꯏꯔꯣ꯫ ꯅꯪꯅꯅꯦ ꯐꯩꯖꯥꯎꯒꯤ ꯅꯨꯄꯤ ꯑꯣꯏꯔꯣ꯫ ꯑꯣꯏꯗ꯭ꯔꯗꯤꯀꯣ ꯏꯅꯝꯃ ꯂꯦꯝꯅ ꯊꯥꯔꯣꯏ꯫ ꯑꯣꯏꯅꯤꯀꯣ ꯏꯕꯦꯝꯃ, ꯅꯪ ꯑꯣꯏꯅꯤ ꯍꯥꯏꯔꯤꯁꯤꯅꯤ꯫ ꯇꯧꯕ ꯌꯥꯝ ꯉꯝꯃꯦ ꯃꯤ꯫ ꯇꯧ ꯉꯝꯕꯤꯗꯣ ꯅꯪꯒꯨꯝꯕꯤꯁꯤꯅꯦ ꯃꯤ꯫ ꯍꯣ ꯇꯧ ꯉꯝꯕꯤ ꯊꯔꯣ꯫ ꯍꯣ ꯍꯥꯎ, ꯀꯩ ꯍꯥꯏꯒꯦ ꯏꯅꯝꯃ? ꯑꯁꯨꯝ ꯉꯥꯡꯅꯗꯨꯅ ꯉꯥꯏꯍꯥꯛꯀꯤ ꯋꯥꯈꯜꯗ ꯇꯥꯎꯗꯨꯅ ꯀꯟꯅ ꯀꯟꯅ ꯅꯣꯛꯂꯤ ꯏꯕꯦꯍꯥꯏꯕꯤ ꯑꯃꯗꯤ ꯊꯔꯣ꯫ ꯋꯥꯔꯤ ꯇꯨꯃꯤꯟ ꯇꯥꯔꯤꯕꯤ ꯇꯕꯥꯕꯤꯁꯨ ꯅꯣꯛꯃꯤ ꯅꯣꯛꯃꯤ ꯋꯥꯈꯜꯗ ꯈꯜꯂꯤ꯫ ꯅꯄꯣꯠ ꯅꯠꯇ ꯅꯄꯣꯠ ꯁꯥ, ꯅꯔꯜ ꯅꯠꯇ ꯅꯔꯜ ꯁꯥ, ꯁꯅꯥꯒꯤ ꯃꯍꯨꯠ ꯌꯥꯏꯉꯪꯅ ꯁꯤꯟꯕ ꯑꯣꯏꯊꯣꯛꯇꯕꯅꯤ꯫ ꯂꯨꯈꯥꯛꯄꯨ ꯑꯣꯟꯊꯣꯛꯅ ꯈꯣꯏꯗꯥꯔꯨꯕꯣꯏꯗꯀꯣ ꯏꯕꯦꯝꯃ ꯊꯔꯣ꯫ ꯋꯥꯈꯜ ꯑꯁꯤ ꯈꯟꯗꯨꯅ ꯇꯕꯥꯕꯤ ꯃꯗꯣꯝ ꯅꯣꯛꯂꯤ꯫ ꯁꯣꯝꯗꯅ ꯂꯥꯛꯄ ꯃꯥꯒꯤ ꯃꯇꯥꯎ ꯁꯦꯝꯐꯨꯗ ꯃꯥꯒꯤ ꯑꯣꯏꯕ ꯐꯪꯖꯈꯤꯗ꯭ꯔꯕ ꯅꯨꯄꯤꯗꯨꯒꯤ ꯄꯦꯟꯗ꯭ꯔꯕ ꯋꯥꯔꯤ ꯀꯌꯥ ꯂꯤꯔꯤ꯫ ꯏꯇꯥꯎ ꯁꯦꯝꯐꯨ, ꯉꯁꯤꯗꯤ ꯇꯝꯅꯥꯁꯤ ꯃꯆꯥꯒ ꯄꯣꯛꯈ꯭ꯔꯦꯀꯣ꯫ ꯑꯩꯗꯤ ꯉꯁꯤꯁꯨ ꯃꯥꯕꯨ ꯅꯤꯡꯁꯤꯡꯂꯤ ꯏꯇꯥꯎ꯫ ꯀꯥꯎꯊꯣꯛꯄ ꯍꯥꯏꯕꯗꯨꯃ ꯑꯩ ꯁꯨꯡꯉꯝ ꯉꯝꯗ꯭ꯔꯦꯕ꯫ ꯇꯝꯅꯥꯅ ꯃꯄꯥꯝ ꯍꯜꯂꯛꯄ ꯉꯥꯏꯕꯗ ꯄꯥꯈꯪ ꯑꯣꯏꯅ ꯑꯩꯁꯦ ꯍꯅꯨꯗꯧꯔ ꯃꯥꯜꯂꯦꯕ ꯏꯇꯥꯎ꯫ ꯑꯣ, ꯅꯤꯡꯉꯝꯈꯤꯗ꯭ꯔꯦꯗꯀꯣ ꯑꯩ꯫ ꯑꯩ ꯍꯥꯏꯁꯤꯅꯤ ꯑꯩ꯫ ꯇꯥꯃꯟꯗꯅ ꯇꯥꯕꯗ ꯋꯥꯔꯕ ꯁꯦꯝꯐꯨ ꯁꯥꯎꯔꯞꯅ ꯈꯨꯝꯂꯛꯏ꯫ ꯑꯁ, ꯌꯥꯔꯦ ꯏꯇꯥꯎ ꯂꯥꯛꯄ꯫ ꯄꯤꯕꯦꯟ ꯃꯊꯤ ꯂꯦꯛꯄꯒꯤ ꯊꯕꯛꯁꯦ ꯇꯧꯔꯨꯅꯨ, ꯇꯧꯔꯨꯅꯨꯁꯦ ꯅꯪ ꯌꯥꯗꯦꯅꯦꯀꯣ꯫ ꯅꯪꯒꯤ ꯋꯥꯔꯤ ꯈꯪꯗꯕ ꯀꯅꯥ ꯂꯩꯔꯤꯒꯦ? ꯑꯣ, ꯃꯤ ꯈꯪꯗ꯭ꯔꯁꯨ ꯑꯩꯗꯤ ꯍꯧꯕꯗ ꯂꯣꯏꯐꯥꯎ ꯈꯪꯉꯤ꯫ ꯇꯥꯃꯟꯗꯅ ꯇꯥꯅꯤꯡꯗꯕ ꯑꯃ ꯌꯥꯎꯔꯦꯕ ꯅꯪ ꯋꯥꯔꯤꯗꯣ꯫ ꯑꯣꯗꯣꯔꯦꯃꯤ꯫ ꯇꯥꯗꯕ ꯌꯥꯔꯣꯏ ꯏꯇꯥꯎ ꯁꯦꯝꯐꯨ꯫ ꯇꯥꯎꯕ꯫ ꯑꯩꯒꯤ ꯊꯃꯣꯏꯁꯤ ꯀꯥꯏꯈꯤꯕꯒꯤ ꯋꯥꯔꯤꯅꯤꯃꯤ ꯏꯇꯥꯎ ꯅꯪ꯫ ꯇꯝꯅꯥꯁꯦ ꯑꯩꯒꯤ ꯈꯨꯜꯒꯤ ꯅꯨꯡꯁꯤꯕꯤ ꯏꯆꯜꯅꯤ꯫ ꯑꯗꯨꯒ ꯃꯥ ꯑꯩ, ꯑꯧ, ꯑꯗꯩ ꯏꯇꯥꯎ ꯂꯥꯛꯄ, ꯅꯪꯒꯤ ꯋꯥꯔꯤꯗꯣ ꯑꯩ ꯂꯤꯔꯒꯦ ꯌꯥꯔꯦ꯫ ꯇꯝꯅꯥꯗꯣ ꯅꯪꯅ ꯌꯥꯝ ꯄꯥꯝꯖꯩ꯫ ꯂꯩꯁꯥꯔꯤꯉꯩ ꯃꯇꯝꯗ ꯅꯪꯅ ꯅꯨꯡꯁꯤ ꯍꯥꯏꯔꯨꯕꯗ ꯃꯥꯅ ꯅꯣꯛꯂꯒ ꯆꯦꯟꯈꯤꯕ꯫ ꯅꯪꯅ ꯊꯃꯣꯏꯒꯗꯣ ꯃꯍꯤ ꯂꯥꯡꯖꯕ, ꯌꯥꯝ ꯍꯔꯥꯎꯖꯈꯤꯕ꯫ ꯑꯗꯩꯗꯤ ꯅꯪꯗꯤ ꯌꯨꯔꯥꯏ ꯆꯨꯕꯅꯤꯅ ꯇꯝꯅꯥꯅ ꯄꯥꯎꯈꯨꯝ ꯄꯤꯔꯛꯇꯕ꯫ ꯑꯗꯩꯗꯤ ꯁꯤꯒꯤ ꯃꯇꯨꯡ ꯃꯥꯅ ꯏꯌꯥꯝꯕ ꯐꯩꯖꯥꯎꯗ ꯃꯌꯨꯝ ꯄꯥꯟꯈꯤꯕ꯫ ꯑꯗꯨꯒ ꯅꯪꯅ ꯉꯁꯤ ꯐꯥꯎꯕ ꯅꯥꯝꯃ ꯇꯥꯔꯒ ꯂꯩꯍꯧꯔꯦ꯫ ꯋꯥꯔꯤ ꯂꯣꯏꯔꯦ ꯅꯠꯇ꯭ꯔꯣ? ꯑꯁ, ꯀꯩꯅꯣ ꯏꯇꯥꯎ ꯁꯦꯝꯐꯨ? ꯑꯃ ꯊꯥꯕꯜ ꯆꯣꯡꯕꯒꯤ ꯃꯇꯥꯡꯒꯗꯣ ꯑꯝꯇ ꯌꯥꯎꯗ꯭ꯔꯦ ꯅꯪꯒꯤꯗꯨꯗꯤ꯫ ꯌꯥꯎꯔꯅꯨ, ꯑꯗꯨꯕꯨ ꯀꯅꯥ ꯇꯥꯅꯤꯡꯗꯣꯏꯅꯣ? ꯏꯇꯥꯎ, ꯑꯩꯐꯥꯎ ꯇꯥꯅꯤꯡꯗ꯭ꯔꯦ꯫ ꯏꯇꯥꯎ ꯅꯥꯏꯇꯣꯝ ꯁꯥꯠꯄ, ꯅꯪꯒꯤ ꯋꯥꯔꯤꯁꯦ ꯑꯩꯐꯥꯎ ꯇꯥꯅꯤꯡꯗ꯭ꯔꯦ꯫ ꯇꯥꯅꯤꯡꯂꯣꯏ, ꯇꯥꯅꯤꯡꯂꯣꯏ꯫ ꯀꯅꯥꯅꯁꯨ ꯑꯩꯒꯤ ꯊꯃꯣꯏ ꯀꯥꯏꯈꯤꯕꯒꯤ ꯋꯥꯔꯤ ꯇꯥꯅꯤꯡꯂꯣꯏ꯫ ꯃꯥꯅꯤ, ꯃꯥꯅꯤ, ꯑꯩꯗꯤ ꯅꯥꯏꯇꯣꯝ ꯇꯥꯔꯕ ꯄꯨꯟꯁꯤꯅꯤ꯫ ꯉꯥꯏꯈꯤꯅꯤ ꯄꯨꯟꯁꯤꯁꯤꯗ ꯑꯩꯒꯤ ꯅꯨꯡꯁꯤꯕꯤ ꯃꯍꯥꯛ ꯉꯥꯏꯒꯦ꯫ ꯑꯩ ꯉꯥꯏꯅꯤ ꯍꯥꯏꯔꯤꯁꯤ꯫ ꯌꯦꯡꯅꯤꯡꯗꯦꯗꯀꯣ ꯁꯩꯇꯩꯗꯤ ꯅꯪꯒꯤ ꯀꯨꯝꯍꯩꯁꯤ ꯏꯇꯥꯎ ꯂꯥꯛꯄ꯫ ꯅꯠꯇꯦ, ꯃꯤ ꯅꯨꯄꯤ ꯃꯆꯥꯗꯣ ꯃꯌꯨꯝ ꯄꯥꯟꯈ꯭ꯔꯦ, ꯃꯆꯥꯒ ꯄꯣꯛꯈ꯭ꯔꯦ ꯍꯥꯏꯔꯗꯤ ꯅꯪꯁꯨ ꯅꯨꯄꯤꯗꯣ ꯑꯃ ꯀꯣꯛ ꯊꯤꯕ ꯌꯥꯗꯕ꯭ꯔꯥ ꯍꯥꯏꯕꯅꯤ꯫ ꯍꯧꯖꯤꯛꯇꯤ ꯏꯆꯜ ꯇꯝꯅꯥꯗꯣ ꯃꯤꯒꯤ ꯅꯨꯄꯤ ꯑꯣꯏꯈ꯭ꯔꯦ꯫ ꯅꯪꯒꯤ ꯑꯣꯏꯕꯈꯛ ꯌꯥꯔꯣꯏ꯫ ꯃꯁꯤ ꯅꯪ ꯈꯪꯗꯦ꯫ ꯅꯀꯣꯛꯅ ꯆꯥꯎꯔꯤꯕ ꯋꯥꯈꯜꯅ ꯌꯥꯎꯗ꯭ꯔꯤꯕ ꯏꯕꯨꯡꯉꯣ ꯅꯪ ꯑꯃ꯫ ꯏꯇꯥꯎ ꯁꯦꯝꯐꯨ, ꯑꯩꯒꯤ ꯊꯃꯣꯏꯁꯤꯗ ꯇꯝꯅꯥ ꯅꯠꯇꯕ ꯑꯇꯣꯞꯄ ꯅꯨꯄꯤ ꯑꯝꯇ ꯄꯥꯝꯃꯨ ꯌꯥꯗ꯭ꯔꯦ꯫ ꯁꯤꯕꯨ ꯑꯩꯒꯤ ꯏꯔꯥꯜ? ꯑꯩꯒꯤ ꯊꯃꯣꯏꯁꯤꯗ ꯃꯥꯕꯨꯗ ꯁꯨꯝ ꯄꯥꯝꯖꯔꯒ ꯂꯩꯔꯦ꯫ ꯃꯥꯅ ꯃꯄꯥꯝ ꯍꯜꯂꯛꯄ ꯑꯩ ꯉꯥꯏꯒꯦ ꯈꯜꯂꯤ ꯏꯇꯥꯎ꯫ ꯃꯗꯨꯗꯤ ꯅꯨꯡꯁꯤꯕ ꯅꯠꯇꯦ ꯏꯇꯥꯎ ꯂꯥꯛꯄ꯫ ꯀꯜꯂꯛꯄ ꯑꯃ ꯌꯥꯎꯔꯤ ꯅꯪꯒꯤꯗꯣ꯫ ꯀꯜꯂꯛ ꯈꯝꯕꯟꯕꯩ ꯋꯥꯅꯤ꯫ ꯍꯥꯏꯕꯤꯗꯦ ꯍꯥꯏꯅꯤꯀꯣ ꯏꯇꯥꯎ꯫ ꯅꯪ ꯃꯤ ꯅꯨꯄꯤꯗꯨꯗ ꯃꯤꯠꯌꯦꯡ ꯊꯝꯗꯕꯅ ꯐꯅꯤꯀꯣ꯫ ꯑꯗꯣ ꯏꯇꯥꯎ ꯁꯦꯝꯃꯨ, ꯂꯥꯏꯕꯛꯇ ꯇꯝꯂꯝꯂꯕꯗꯤ ꯇꯝꯅꯥꯒ ꯑꯩꯒ ꯊꯨꯡꯅꯕꯁꯨ ꯌꯥꯏ ꯀꯩꯅꯣ꯫ ꯃꯧ ꯑꯣꯏꯔꯁꯨ ꯑꯩꯗꯤ ꯃꯥꯕꯨ ꯂꯧꯅꯤ꯫ ꯇꯧꯔꯣꯏ ꯏꯕꯨꯡꯉꯣ ꯅꯪ ꯊꯣꯛꯄ꯫ ꯈꯨꯄꯥꯛ ꯆꯥꯕꯗꯤ ꯁꯣꯏꯗ꯭ꯔꯕꯅꯤ ꯅꯪ ꯑꯃ꯫ ꯌꯥꯔꯦ, ꯋꯥꯊꯤꯁꯨ ꯉꯥꯡꯅꯗꯅ ꯊꯕꯛꯇ ꯃꯥꯏ ꯑꯣꯟꯁꯤꯟꯁꯤ꯫ ꯑꯁ, ꯏꯇꯥꯎ ꯁꯤꯕꯨ, ꯃꯗꯨ ꯏꯌꯥꯝꯕ ꯐꯩꯖꯥꯎꯗꯣ ꯍꯦꯛ ꯁꯤꯈ꯭ꯔꯗꯤ ꯐꯗꯧꯅꯤꯀꯣ꯫ ꯃꯥ ꯁꯤꯈ꯭ꯔꯗꯤ ꯇꯝꯅꯥꯗꯣ ꯂꯨꯈ꯭ꯔꯥ ꯑꯣꯏꯍꯧꯔꯅꯤ꯫ ꯑꯗꯨꯏꯗꯤ ꯑꯩꯅ ꯀꯣꯛ ꯂꯧꯁꯤꯜꯂꯨꯕ ꯌꯥꯔꯦꯗꯅ꯫ ꯏꯍꯦ, ꯀꯔꯤ ꯅꯨꯄꯥꯅꯣ ꯃꯁꯤꯕꯣ? ꯏꯇꯥꯎ ꯂꯥꯛꯄ, ꯅꯪꯀꯣ, ꯏꯆꯜ ꯇꯝꯅꯥꯅꯒ ꯇꯥꯔꯕꯗꯤ ꯅꯀꯣꯛꯇꯣ ꯀꯥꯏꯕ ꯇꯥꯔꯦ꯫ ꯍꯥꯏꯅꯔꯤꯉꯩ ꯐꯩꯖꯥꯎꯅ ꯂꯝꯕꯤꯗ ꯆꯨꯝꯅ ꯂꯥꯛꯄ ꯎꯕꯗ ꯂꯥꯛꯄ ꯋꯥꯈꯜ ꯑꯃ ꯂꯥꯛꯄꯒꯨꯝ ꯁꯦꯝꯐꯨꯗ ꯑꯣꯟꯁꯤꯟꯗꯨꯅ ꯍꯥꯏ꯫ ꯍꯩꯃꯥ, ꯏꯇꯥꯎ ꯁꯦꯝꯐꯨ, ꯑꯆꯪꯕ ꯃꯤꯒꯤ ꯋꯥ ꯉꯥꯡꯅꯕ꯭ꯔꯥ ꯍꯥꯏꯕꯨ ꯏꯌꯥꯝꯕ ꯐꯩꯖꯥꯎꯁꯦ ꯑꯥꯗ ꯂꯥꯛꯏꯗꯣ꯫ ꯃꯁꯤ ꯑꯩ ꯊꯕꯛ ꯇꯧꯔꯒꯦꯗꯣ꯫ ꯀꯩꯅꯣ ꯏꯇꯥꯎ ꯂꯥꯛꯄ ꯅꯪꯕꯨ ꯉꯥꯎꯔꯕ? ꯃꯤ ꯅꯨꯄꯥꯁꯦ ꯍꯧꯖꯤꯛꯃꯛ ꯍꯦꯛꯇ ꯍꯥꯠꯇꯣꯛꯑꯒꯦ ꯍꯥꯏꯔꯣ? ꯀꯩꯅꯣꯅꯦ ꯅꯪꯕꯨ? ꯍꯥꯠꯂꯣꯏꯃꯤ, ꯏꯀꯥꯏ ꯋꯥ ꯀꯥꯝꯁꯤꯟꯒꯦ ꯇꯧ꯫ ꯌꯦꯡꯕꯗ ꯀꯜꯂꯣ ꯏꯇꯥꯎ ꯁꯦꯝꯐꯨ꯫ ꯌꯨꯝ ꯊꯨꯒꯥꯏꯒꯦ ꯉꯁꯤ, ꯌꯨꯝ ꯊꯨꯒꯥꯏꯒꯦꯀꯣ꯫ ꯑꯣ, ꯏꯀꯥꯏ ꯋꯥꯁꯦ ꯅꯨꯄꯤꯗ ꯅꯠꯇꯕꯤ ꯅꯨꯄꯥꯗꯁꯨ ꯇꯧꯕ ꯑꯣꯏꯔꯦꯀꯣ꯫ ꯑꯣ, ꯇꯧꯔꯣ ꯇꯧꯔꯣ, ꯑꯩꯅꯕꯨ ꯀꯔꯤ ꯍꯥꯏꯔꯨꯅꯤ? ꯅꯪꯅ ꯇꯧꯕꯅ ꯅꯪꯅ ꯐꯪꯖꯕꯅꯤ, ꯅꯁꯔꯨꯛ꯫ ꯑꯁꯤ ꯍꯥꯏꯗꯨꯅ ꯂꯥꯛꯄ ꯐꯩꯖꯥꯎꯒꯤ ꯃꯅꯥꯛ ꯆꯪꯁꯤꯟꯗꯨꯅ ꯍꯥꯏ꯫ ꯑꯦ, ꯏꯌꯥꯝꯕ, ꯎꯈꯤꯗꯕꯕꯨ ꯀꯨꯏꯔꯦꯗ꯫ ꯏꯌꯥꯝꯕꯕꯨ ꯀꯝꯗꯧꯕꯤꯔꯤꯕꯒꯦ? ꯐꯩꯖꯥꯎ ꯏꯉꯛ ꯉꯛꯅ, "ꯏꯅꯥꯎꯕꯨ ꯀꯅꯥ?" "ꯀꯩꯅꯣꯅꯦ ꯏꯌꯥꯝꯕ, ꯑꯩꯁꯦ ꯏꯆꯜ ꯇꯝꯅꯥꯒꯤ ꯂꯩꯀꯥꯏꯒꯤ ꯃꯕꯨꯡꯁꯤꯅꯤ꯫ ꯈꯨꯜ ꯍꯣꯡꯂꯛꯄ ꯀꯨꯏꯗ꯭ꯔꯤ ꯑꯩꯁꯨ ꯏꯌꯥꯝꯕ꯫ ꯑꯩꯅꯗꯤ ꯏꯌꯥꯝꯕꯕꯨ ꯁꯛ ꯈꯪꯖꯩ, ꯏꯌꯥꯝꯕꯅꯗꯤ ꯑꯩꯕꯨ ꯈꯪꯕꯤꯔꯝꯂꯔꯣꯏ꯫" "ꯑꯣ, ꯑꯩ ꯋꯥꯈꯜ ꯇꯥꯔꯦ꯫ ꯑꯗꯨꯗꯤ ꯏꯅꯥꯎꯒꯤ ꯃꯤꯡꯅ ꯀꯔꯤ?" "ꯏꯌꯥꯝꯕ, ꯑꯩꯒꯤ ꯃꯤꯡ ꯂꯥꯛꯄ ꯀꯧꯖꯩ꯫ ꯏꯌꯥꯝꯕꯒꯤꯕꯨꯗꯤ ꯑꯩꯅ ꯍꯥꯟꯅ ꯈꯪꯖꯔꯦ꯫" "ꯑꯣ, ꯂꯥꯛꯄ ꯍꯥꯏꯕ꯫ ꯑꯗꯨꯗꯤ ꯂꯝꯕꯤ ꯂꯝꯈꯥꯡꯗ ꯊꯦꯡꯅꯔꯕꯁꯨ ꯍꯦꯛ ꯀꯧꯅꯁꯤ ꯏꯅꯥꯎꯁꯤꯗꯤ꯫" "ꯍꯣꯏ, ꯐꯅꯤ ꯏꯌꯥꯝꯕ꯫ ꯍꯧꯖꯤꯛꯄꯨ ꯏꯌꯥꯝꯕ ꯀꯥꯏ ꯆꯠꯄꯤꯒꯗꯕꯅꯣ?" "ꯂꯥꯛꯄ, ꯅꯌꯥꯝꯕꯁꯦ ꯊꯕꯛ ꯃꯐꯝꯗ ꯆꯠꯀꯦ ꯍꯥꯏꯗꯨꯅ ꯊꯣꯔꯛꯂꯤꯕꯅꯤ꯫" "ꯑꯣ, ꯑꯗꯨꯗꯤ ꯏꯌꯥꯝꯕ, ꯋꯥꯔꯤ ꯑꯃ ꯍꯧꯗꯣꯛꯆꯅꯤꯡꯕꯅꯤ꯫ ꯉꯁꯤꯗꯤ ꯃꯇꯥꯡ ꯆꯥꯒꯗꯧ ꯃꯥꯟꯗ꯭ꯔꯦ꯫ ꯅꯣꯡꯃ ꯅꯤꯡꯊꯤꯅ ꯋꯥꯔꯤ ꯁꯥꯔꯁꯤ ꯏꯌꯥꯝꯕ꯫" "ꯀꯔꯤ, ꯀꯔꯝꯕ ꯋꯥꯔꯤꯅꯣꯅꯦ ꯂꯥꯛꯄ? ꯍꯥꯏꯌꯨꯅꯦ, ꯍꯥꯏꯌꯨꯅꯦ꯫" "ꯏꯌꯥꯝꯕ, ꯏꯌꯥꯝꯕꯒꯤ ꯂꯣꯏꯅꯕꯤ, ꯁꯝꯅ ꯍꯥꯏꯔꯕꯗ ꯏꯇꯩꯃ ꯇꯝꯅꯥꯗꯣ꯫" "ꯍꯣꯏꯅꯦ, ꯏꯅꯥꯎ, ꯅꯇꯩꯃ ꯀꯩꯗꯧꯔꯦ ꯍꯥꯏꯕꯅꯣ?" "ꯊꯥꯏꯅ ꯏꯇꯩꯃꯅ ꯂꯩꯁꯥꯔꯤꯉꯩ ꯈꯪꯅꯖꯕ ꯅꯨꯄꯥ ꯑꯃ ꯂꯩꯔꯝ ꯃꯥꯜꯂꯤ ꯏꯌꯥꯝꯕ꯫ ꯅꯨꯄꯥꯗꯣ ꯑꯩꯒꯤꯗꯤ ꯃꯔꯨꯞ ꯑꯣꯏꯖꯕ꯫ ꯑꯗꯨꯗ ꯑꯩꯒꯤ ꯃꯔꯨꯞꯇꯨꯅ ꯏꯇꯩꯃ ꯇꯝꯅꯥꯁꯦ ꯅꯣꯡꯃꯗꯤ ꯃꯄꯥꯝꯗ ꯁꯣꯏꯗꯅ ꯍꯜꯂꯛꯀꯅꯤ꯫ ꯍꯧꯖꯤꯛ ꯃꯥꯅ ꯃꯌꯨꯝ ꯄꯥꯜꯂꯤꯕ ꯅꯨꯄꯥꯗꯨꯗꯤ ꯁꯦꯜ ꯄꯥꯏ ꯍꯥꯏꯗꯅ ꯃꯇꯝ ꯈꯔ ꯂꯩꯁꯤꯟꯅꯕꯅꯤ ꯍꯥꯏꯔꯤꯕꯅꯤꯅꯦ ꯏꯌꯥꯝꯕ꯫ ꯑꯩꯒꯤ ꯋꯥꯐꯝꯁꯦ ꯏꯌꯥꯝꯕꯒꯤ ꯌꯨꯝ ꯊꯨꯒꯥꯏꯒꯦ ꯍꯥꯏꯗꯅ ꯍꯥꯏꯖꯕꯗꯤ ꯅꯠꯇꯦꯀꯣ꯫ ꯀꯥꯏꯒꯗꯧꯔꯕ ꯏꯌꯥꯝꯕꯒꯤ ꯌꯨꯝꯗꯣ ꯅꯅꯥꯎꯅ ꯅꯨꯡꯁꯤꯖꯔꯨꯕꯗꯒꯤ ꯄꯥꯎꯁꯦ ꯏꯌꯥꯝꯕꯅ ꯍꯥꯟꯅ ꯃꯥꯡꯖꯧꯅꯅ ꯈꯪꯁꯅꯨ ꯍꯥꯏꯗꯅ ꯑꯩꯅ ꯇꯝꯖꯕꯅꯤ꯫ ꯍꯥ? ꯀꯔꯤ ꯍꯥꯏꯕ? ꯂꯥꯛꯄ, ꯅꯪꯅ ꯍꯥꯏꯔꯤ ꯋꯥꯁꯤꯕꯨ ꯑꯆꯨꯝꯕꯔꯅꯦ? ꯍꯣꯏ ꯏꯌꯥꯝꯕ, 100ꯗ 100 ꯑꯆꯨꯝꯕ ꯄꯥꯎꯅꯤ꯫ ꯑꯣꯏꯗꯕ ꯃꯤꯅꯝ ꯍꯦꯛ ꯑꯣꯏꯔꯝꯂꯕꯗꯤ ꯑꯩ ꯁꯟ ꯈꯣꯡꯒꯨꯟꯗ ꯏꯔꯥꯛꯅꯔꯒ ꯁꯤꯈ꯭ꯔꯒꯦ꯫ ꯂꯥꯛꯄꯒꯤ ꯋꯥꯍꯩ ꯇꯥꯔꯒ ꯁꯦꯝꯐꯨꯅ ꯇꯨꯃꯤꯟ ꯈꯜꯂꯤ꯫ ꯀꯌꯥꯗꯅ ꯌꯦꯡꯉꯨꯅꯦ ꯃꯁꯦ꯫ ꯃꯤꯒꯤ ꯅꯨꯡꯁꯤ ꯆꯥꯟꯅꯅ ꯏꯪꯅ ꯆꯤꯛꯅ ꯄꯥꯜꯂꯤꯕ ꯌꯨꯝ ꯑꯁꯤꯕꯨ ꯃꯥꯅ ꯍꯨ ꯍꯦꯛꯇ ꯀꯥꯝꯁꯤꯜꯂꯛꯑꯦ꯫ ꯏꯌꯥꯝꯕ ꯐꯩꯖꯥꯎꯅ ꯈꯔ ꯄꯪꯖꯕꯒ ꯁꯣꯏꯗ꯭ꯔꯅ ꯌꯨꯝ ꯀꯥꯏꯕ꯫ ꯃꯁꯤ ꯂꯥꯛꯄ ꯍꯥꯏꯕ ꯃꯍꯥꯛ ꯑꯣꯛꯇꯕꯁꯦ ꯌꯥꯝ ꯅꯛꯁꯤꯟꯅꯕ ꯌꯥꯕ ꯃꯤ ꯅꯠꯇꯦ ꯃꯁꯦ꯫ ꯑꯩꯒꯤ ꯅꯨꯄꯤ ꯃꯁꯛ ꯈꯔ ꯐꯖꯕ ꯑꯄꯪꯕꯤꯗꯣ, ꯑꯗꯨꯁꯨ ꯃꯥꯅ ꯁꯨꯃꯥꯏꯒ ꯍꯥꯏꯖꯤꯜꯂꯗꯤ ꯀꯥꯏꯅꯗꯅꯤꯡꯉꯥꯏ ꯋꯥ ꯂꯩꯇꯦ꯫ ꯑꯁꯤ ꯈꯟꯗꯨꯅ ꯋꯥ ꯃꯈꯥ ꯑꯃꯨꯛ ꯇꯥꯔꯨꯗ꯭ꯔꯦ꯫ ꯃꯥꯒꯤ ꯊꯕꯛꯇ ꯃꯥꯏ ꯑꯣꯟꯁꯤꯟꯈꯤ ꯁꯦꯝꯐꯨ꯫ ꯐꯩꯖꯥꯎꯗꯤ ꯂꯥꯛꯄꯒꯤ ꯋꯥꯐꯝ ꯇꯥꯕꯗ ꯊꯥꯖꯁꯤ ꯀꯗꯥꯏ, ꯊꯥꯖꯔꯣꯏꯁꯤ ꯀꯗꯥꯏ, ꯅꯤꯡꯁꯤꯡ ꯃꯥꯡꯁꯤꯡꯅꯔꯤ꯫ ꯑꯃꯨꯛꯁꯨ ꯃꯗꯣꯝ ꯈꯟꯖꯩ꯫ ꯑꯩꯒꯤ ꯇꯝꯅꯥꯅꯕꯨ ꯑꯁꯤꯒꯨꯝꯕ ꯋꯥꯈꯜ ꯈꯜꯂꯝꯒꯅꯤ ꯍꯥꯏꯕꯗꯤ ꯑꯩ ꯃꯪꯗ ꯐꯥꯎ ꯃꯪꯂꯨꯗꯦ꯫ ꯑꯗꯨꯒ ꯉꯁꯤ ꯑꯩꯅ ꯇꯥꯔꯤꯕ ꯄꯥꯎ ꯑꯁꯤꯕꯨ ꯊꯥꯖꯔꯔꯣꯏꯒꯦ ꯍꯥꯏꯔꯕꯁꯨ ꯍꯥꯏꯔꯤꯕꯁꯤ ꯆꯨꯝꯂꯝꯂꯕꯗꯤ ꯀꯝꯗꯧꯕ? ꯐꯔꯦ꯫ ꯃꯇꯝ ꯈꯔꯗꯤ ꯑꯩ ꯋꯥ ꯑꯃ ꯀꯥꯡꯊꯣꯛꯇ ꯇꯨꯃꯤꯟꯅ ꯁꯨꯝ ꯂꯩꯔꯒꯦ꯫ ꯇꯝꯅꯥꯒꯤ ꯃꯇꯧꯁꯨ ꯌꯦꯡꯈꯤꯒꯦ꯫ ꯑꯁꯨꯝꯅ ꯈꯜꯂꯤꯉꯩ ꯂꯥꯛꯄꯅ ꯑꯃꯨꯛ ꯍꯥꯏ, "ꯏꯌꯥꯝꯕ, ꯂꯥꯟꯅ ꯂꯧꯕꯤꯕꯗꯤ ꯌꯥꯗ꯭ꯔꯦ꯫ ꯏꯌꯥꯝꯕꯕꯨ ꯅꯨꯡꯁꯤꯗꯨꯅ ꯌꯨꯝ ꯀꯥꯏꯍꯟꯅꯤꯡꯗꯕꯗꯒꯤ ꯅꯅꯥꯎꯅ ꯋꯥꯐꯝꯁꯦ ꯀꯥꯡꯊꯣꯛꯆꯕꯅꯤ꯫ ꯃꯁꯤꯒꯤ ꯑꯆꯨꯝ ꯑꯔꯥꯟ ꯋꯥꯔꯦꯞꯇꯤ ꯏꯌꯥꯝꯕꯅ ꯑꯗꯨꯃꯛ ꯂꯧꯕꯤꯔꯣ꯫ ꯑꯗꯨꯗꯤ ꯏꯌꯥꯝꯕ, ꯏꯌꯥꯝꯕꯒꯤ ꯊꯕꯛ ꯆꯠꯀꯅꯤ ꯍꯥꯏꯕꯗꯣ ꯆꯠꯄꯤꯔꯨꯔꯣ꯫ ꯑꯩꯁꯨ ꯑꯩꯒꯤ ꯊꯕꯛ ꯂꯥꯛꯆꯕꯅꯤ꯫ ꯁꯨꯝ ꯂꯩꯖꯍꯧꯔꯒꯦ꯫ ꯅꯣꯡꯃꯃꯨꯛ ꯊꯦꯡꯅꯁꯤ ꯏꯌꯥꯝꯕ꯫" ꯐꯩꯖꯥꯎꯒꯤ ꯑꯍꯥꯡꯕ ꯋꯥꯈꯜꯗ ꯂꯥꯛꯄꯒꯤ ꯑꯣꯏꯗ ꯅꯝꯊꯥꯛꯅ ꯂꯩ ꯑꯃꯗꯤ ꯆꯤꯡꯈ꯭ꯔꯕꯗ ꯐꯩꯖꯥꯎ ꯋꯥꯈꯜ ꯂꯩꯇꯥꯐꯝ ꯈꯪꯂꯝꯗꯦ꯫ ꯑꯗꯨꯕꯨ ꯃꯤꯅ ꯎꯍꯧꯕ ꯅꯠꯇꯦ ꯈꯟꯗꯣꯛꯇꯨꯅ ꯃꯥꯒꯤ ꯃꯊꯧꯗ ꯃꯥꯏ ꯑꯣꯟꯁꯤꯜꯂꯤ꯫ ꯅꯨꯃꯤꯠ ꯑꯁꯤꯒꯤ ꯅꯨꯃꯤꯗꯥꯡꯅꯤ꯫ ꯇꯝꯅꯥ ꯃꯥꯒꯤ ꯌꯨꯝꯗ ꯊꯕꯛ ꯁꯨꯅꯕ ꯊꯝꯕꯤ ꯇꯣꯝꯕꯤꯒ ꯑꯁꯨꯝꯅ ꯋꯥꯔꯤ ꯁꯥꯟꯅꯔꯤ꯫ ꯏꯅꯝꯃ, ꯆꯥꯛꯁꯤ ꯍꯣꯠꯅꯖꯔꯒꯦ꯫ ꯏꯅꯝꯃꯅ ꯄꯥꯛꯅꯝꯁꯦ ꯑꯃꯨꯛꯇ ꯅꯝꯕꯤꯔꯛꯑꯣ꯫ ꯃꯔꯣꯏ ꯃꯄꯥꯡ ꯌꯥꯏꯉꯪꯂꯥꯒ ꯁꯣꯝꯗ ꯂꯩꯔꯤ꯫ ꯈꯔ ꯉꯥꯅꯝ ꯊꯨꯝꯅꯝꯍꯟꯁꯤꯀꯣ ꯏꯅꯝꯃ, ꯄꯥꯛꯅꯝ ꯊꯨꯝꯅꯝꯗ꯭ꯔꯗꯤ ꯍꯥꯎꯇꯕꯅꯦꯕ꯫" "ꯍꯣꯏ, ꯍꯣꯏ, ꯑꯗꯣ ꯇꯝꯅꯥ, ꯉꯁꯤꯗꯤ ꯏꯕꯨꯡꯉꯣ ꯐꯩꯖꯥꯎꯗꯣ ꯍꯧꯖꯤꯛ ꯐꯥꯎꯕ ꯍꯜꯂꯛꯇ꯭ꯔꯤꯕꯁꯤꯕꯨ ꯀꯩꯗꯧꯔꯕꯖꯥꯠꯅꯣ? ꯃꯇꯝꯁꯤ ꯊꯦꯡꯂꯦꯅꯦ ꯃꯥꯕꯨ ꯉꯁꯤꯗꯤ꯫" "ꯏꯅꯝꯃ, ꯃꯥꯒꯤ ꯃꯊꯧꯅ ꯊꯥꯗꯣꯛꯄ ꯌꯥꯗꯗꯨꯅ ꯊꯦꯡꯕ ꯑꯣꯏꯔꯤꯅꯤꯗ꯫ ꯑꯗꯣ ꯆꯥꯛ ꯏꯁꯤꯡꯁꯦ ꯂꯣꯏꯁꯤꯜꯂꯒ ꯊꯣꯡꯒꯥꯜ ꯊꯣꯛꯇꯨꯅ ꯑꯩ ꯍꯥꯏꯐꯦꯠ ꯌꯦꯡꯂꯨꯔꯒꯦ꯫" "ꯍꯣꯏ, ꯍꯣꯏ, ꯅꯨꯡꯇꯤꯒꯤꯗꯤ ꯑꯁꯨꯝꯅ ꯊꯦꯡꯂꯛꯇꯕꯅꯤꯅ ꯏꯅꯝꯃꯅ ꯍꯦꯛ ꯅꯨꯡꯉꯥꯏꯇ꯭ꯔꯗꯨꯅ ꯍꯥꯏꯔꯤꯕ꯫ ꯑꯣ, ꯐꯔꯦ, ꯐꯔꯦ, ꯑꯗꯨꯗꯤ ꯑꯩ ꯅꯪꯒꯤ ꯄꯥꯛꯅꯝ ꯍꯥꯏꯗꯣ ꯅꯝꯕꯤꯔꯛꯂꯒꯦ꯫ ꯉꯁꯤꯗꯤ ꯑꯩꯁꯨ ꯌꯨꯝꯗ ꯈꯔ ꯉꯟꯅ ꯍꯟꯈꯤꯒꯦ꯫ ꯉꯁꯥꯏ ꯑꯌꯨꯛꯁꯨ ꯂꯥꯛꯄ ꯉꯝꯗ꯭ꯔꯦꯗꯣ꯫ ꯏꯆꯥꯅꯨꯄꯥ ꯑꯇꯣꯝꯕꯗꯣ ꯃꯁꯥ ꯍꯦꯛ ꯉꯝꯁꯤꯜꯂꯛꯇꯗꯅ ꯍꯧꯖꯤꯛꯄꯨꯗꯤ ꯈꯔ ꯐꯍꯧꯔꯦ꯫" "ꯏꯅꯝꯃ, ꯑꯉꯥꯡꯗꯨꯕꯨ ꯃꯁꯥ ꯀꯔꯤ ꯑꯣꯏꯅ ꯉꯝꯗꯕꯅꯣ?" "ꯈꯪꯗ꯭ꯔꯦꯗ ꯇꯝꯅꯥ, ꯑꯩꯅ ꯂꯩꯇ ꯂꯥꯏꯔ ꯑꯣꯏꯔꯨꯕꯅ ꯏꯆꯥꯗꯣ ꯑꯃꯥꯏꯕ ꯑꯃꯗ ꯌꯦꯡꯍꯟꯕꯁꯨ ꯉꯝꯗꯦ ꯇꯧꯔꯤꯕ꯫ ꯉꯁꯤ ꯅꯣꯡꯃ ꯅꯤꯅꯤꯁꯤ ꯂꯣꯛ ꯀꯥꯡꯈꯨ ꯄꯪꯈꯨꯗ ꯈꯨꯏ꯫ ꯑꯩ ꯀꯩꯗꯧꯒꯗꯕꯅꯣ ꯈꯪꯗ꯭ꯔꯦ꯫" "ꯏꯅꯝꯃ, ꯃꯗꯨꯒꯤ ꯑꯣꯏꯔꯕꯗꯤ ꯈꯣꯏꯍꯤ ꯑꯁꯦꯡꯕ ꯈꯔ ꯂꯧꯕꯤꯔꯒ ꯃꯆꯨ ꯌꯥꯏꯉꯪ ꯑꯁꯨꯕ ꯈꯔ ꯍꯥꯞꯄꯤꯔꯒ ꯑꯃꯨꯛꯇ ꯄꯤꯊꯛꯄꯤꯌꯨ꯫ ꯅꯣꯡꯃꯈꯥ ꯈꯖꯤꯛ ꯍꯩꯀ꯭ꯔꯨꯒꯅꯦ ꯄꯨꯟꯅ ꯁꯨꯒꯥꯏꯃꯤꯟꯅꯔꯒ ꯄꯤꯖꯔꯁꯨ ꯂꯣꯛ ꯈꯨ ꯂꯥꯏ ꯐꯕꯅꯤ ꯏꯅꯝꯃ꯫" "ꯑꯣ, ꯑꯣ, ꯑꯗꯨꯗꯤ ꯑꯩ ꯍꯣꯔꯦꯟꯁꯦ ꯍꯦꯛꯇ ꯄꯤꯊꯛꯂꯨꯔꯒꯦ꯫ ꯑꯃꯨꯛꯇ ꯐꯈ꯭ꯔꯕꯗꯤ ꯑꯩ ꯋꯥꯈꯜꯁꯦ ꯌꯥꯡꯂꯅꯤ ꯏꯕꯦꯝꯃ꯫" "ꯍꯣꯏ ꯏꯅꯝꯃ, ꯑꯗꯨꯃ ꯄꯤꯊꯛꯂꯒ ꯌꯦꯡꯕꯤꯔꯣ꯫ ꯐꯠꯇ ꯐꯠꯇ꯭ꯔꯒꯅ ꯑꯃꯥꯏꯕ ꯑꯃ ꯇꯥꯟꯅꯔꯒ ꯂꯣꯏꯔꯦ ꯏꯅꯝꯃ꯫ ꯑꯩ ꯂꯩꯔꯤꯕꯁꯤꯗꯤ ꯁꯦꯜꯒꯤꯗꯤ ꯀꯔꯤꯁꯨ ꯈꯟꯕꯤꯒꯅꯨ꯫ ꯅꯅꯥꯎꯗꯤ ꯌꯨꯝ ꯑꯁꯤꯗ ꯀꯅꯥꯁꯨ ꯂꯩꯕ ꯅꯠꯇꯦ꯫ ꯏꯅꯝꯃ ꯈꯛꯇ ꯋꯥ ꯇꯥꯟꯅꯐꯝ ꯑꯣꯏꯖꯔꯤꯕꯅꯤ꯫" ꯑꯁꯨꯝꯅ ꯉꯥꯡꯅꯔꯤꯉꯩ ꯐꯩꯖꯥꯎꯁꯨ ꯃꯣꯜꯂꯤ ꯃꯣꯜꯂꯤ ꯇꯨꯃꯤꯟ ꯏꯃꯨꯡꯗ ꯆꯪꯂꯛꯂꯝꯃꯤ꯫ ꯃꯥꯒꯤ ꯅꯨꯄꯤꯅ ꯆꯥꯛꯈꯨꯝꯗ ꯆꯥꯛ ꯊꯣꯡꯕ ꯎꯔꯒ ꯃꯆꯥꯅꯨꯄꯥꯕꯨ ꯀꯧꯗꯨꯅ ꯍꯥꯏ, "ꯄꯥꯒꯤ ꯐꯩꯔꯦꯟ, ꯄꯥꯕ ꯍꯜꯂꯛꯑꯦ, ꯅꯪꯕꯨ ꯇꯥꯔꯕ꯭ꯔꯣ?" ꯐꯩꯔꯦꯟꯁꯨ ꯁꯠ ꯆꯦꯟꯊꯣꯔꯛꯇꯨꯅ, "ꯄꯥꯕ, ꯀꯗꯥꯏꯒꯤ ꯉꯝꯃꯣꯛꯇꯦ? ꯀꯩꯒꯤꯅꯣ ꯉꯁꯤꯗꯤ ꯄꯥꯕ ꯅꯪ ꯊꯦꯡꯅ ꯍꯜꯂꯛꯏꯁꯦ? ꯅꯨꯃꯤꯗꯥꯡ ꯑꯣꯏꯔꯦ, ꯂꯣꯏꯅ ꯃꯝꯃꯤꯇꯨ꯫" "ꯄꯥꯕ ꯉꯁꯤꯗꯤ ꯊꯕꯛ ꯈꯖꯤꯛ ꯆꯤꯟꯗꯨꯅ ꯍꯜꯂꯛꯄ ꯊꯦꯡꯗꯣꯛꯈ꯭ꯔꯦ꯫ ꯁꯤꯁꯦ, ꯅꯪꯒꯤ ꯉꯥꯃꯣꯛ ꯁꯤꯗ ꯂꯩꯔꯦ꯫" ꯃꯄꯨꯔꯣꯏꯕ ꯍꯜꯂꯛꯄꯒꯤ ꯈꯣꯟꯖꯦꯜ ꯇꯥꯕꯗ ꯇꯝꯅꯥꯁꯨ ꯆꯥꯛꯈꯨꯝꯗꯒꯤ ꯊꯣꯔꯛꯇꯨꯅ ꯍꯪꯖꯩ, "ꯃꯣꯏ ꯃꯄꯥ, ꯀꯩꯗꯧꯕꯤꯔꯒꯦ ꯉꯁꯤꯗꯤ ꯌꯥꯝ ꯊꯦꯡꯉꯤꯅ? ꯆꯥꯛ ꯏꯁꯤꯡꯁꯨ ꯂꯣꯏꯖꯔꯦ, ꯊꯥꯡꯗꯣꯛꯆꯔꯛꯂꯒꯦ, ꯆꯥꯛ ꯍꯥꯟꯅ ꯆꯥꯊꯣꯛꯄꯤꯔꯣ꯫" ꯐꯩꯖꯥꯎ ꯄꯥꯎꯈꯨꯝ ꯄꯤꯅꯤꯡꯗ ꯄꯤꯅꯤꯡꯗ ꯇꯞꯅ ꯈꯨꯝꯃꯤ, "ꯑꯩ ꯆꯥꯔꯣꯏ, ꯅꯪ ꯆꯥꯊꯣꯛꯂꯨꯔꯣ꯫ ꯉꯁꯤꯗꯤ ꯑꯩ ꯍꯛꯆꯥꯡ ꯀꯌꯥ ꯅꯨꯡꯉꯥꯏꯇꯦ꯫ ꯄꯣꯊꯥꯔꯨꯔꯒꯦ꯫" ꯍꯥꯏꯔꯝꯂꯒ ꯐꯝꯖꯥꯎ ꯀꯥꯗꯨꯅ ꯍꯤꯞꯊꯈ꯭ꯔꯕꯗ ꯇꯝꯅꯥ ꯋꯥꯈꯜꯗ ꯇꯨꯃꯤꯟ ꯈꯟꯖꯩ꯫ "ꯀꯩꯅꯣ ꯃꯥꯅ ꯇꯧꯔꯤꯁꯤꯕꯣ? ꯅꯣꯡꯃꯗ ꯑꯁꯨꯝꯅ ꯇꯧꯗꯕꯅꯤ꯫ ꯍꯜꯂꯛꯄꯒ ꯆꯥꯛ ꯆꯥꯒꯦ ꯍꯥꯏꯅ ꯉꯥꯏꯉꯝꯗꯕꯅꯤ꯫ ꯑꯗꯨꯒ ꯉꯁꯤꯗꯤ ꯀꯔꯤꯅꯣ ꯉꯁꯤꯒꯤ ꯃꯇꯧꯁꯤꯕꯣ? ꯃꯥꯕꯨ ꯉꯁꯥꯏ ꯑꯩꯅ ꯃꯤꯅ ꯁꯦꯜ ꯄꯨꯈꯤ ꯍꯥꯏꯅ ꯉꯥꯡꯂꯨꯕꯗꯨꯒꯤ ꯁꯥꯎꯔꯤꯕ ꯖꯥꯠꯂꯥ? ꯑꯩꯕꯨ ꯑꯃꯨꯛ ꯍꯧꯗꯣꯛꯁꯤꯔꯅꯦ? ꯍꯧꯗꯣꯛꯂꯔꯣꯏꯗ꯫ ꯑꯃꯨꯛ ꯁꯥꯎꯔꯛꯇꯅ ꯄꯣꯊꯥꯖꯔꯁꯅꯨ꯫ ꯃꯥꯒꯤ ꯆꯥꯛꯂꯨꯛꯁꯦ ꯅꯤꯡꯊꯤꯅ ꯁꯦꯝꯗꯨꯅ ꯊꯝꯕꯤꯔꯒꯦ꯫ ꯍꯣꯔꯦꯟ ꯑꯍꯤꯡ ꯄꯤꯖꯔꯁꯨ ꯄꯤꯖꯕ ꯍꯥꯏꯗꯨꯅꯤ꯫" ꯑꯁꯤ ꯈꯟꯗꯨꯅ ꯇꯝꯅꯥ ꯀꯔꯤꯁꯨ ꯍꯥꯏꯔꯝꯗ ꯇꯨꯃꯤꯟ ꯆꯥꯛꯈꯨꯝꯗ ꯆꯪꯈꯤꯔꯝꯃꯤ꯫ ꯐꯩꯖꯥꯎ ꯃꯥꯁꯨ ꯐꯃꯨꯡ ꯑꯗꯨꯗ ꯍꯤꯞꯅ ꯍꯤꯞꯅ ꯈꯜꯂꯤ꯫ "ꯑꯩꯅ ꯆꯥꯛ ꯆꯥꯔꯣꯏ ꯍꯥꯏꯕꯗ ꯀꯔꯤꯁꯨ ꯍꯥꯏꯔꯝꯗ ꯆꯠꯈ꯭ꯔꯦꯅꯦ ꯃꯁꯦ꯫ ꯑꯩꯁꯤ ꯊꯕꯛ ꯋꯥꯅ ꯆꯠꯂꯨꯔꯒ ꯍꯜꯂꯛꯂꯤꯅꯤ꯫ ꯆꯥꯛ ꯂꯥꯝꯂꯝꯒꯅꯤ, ꯀꯩꯝꯇ ꯈꯪꯗꯕ ꯖꯥꯠꯂꯣ ꯃꯁꯤꯕꯣ? ꯑꯁ, ꯆꯥꯔꯣꯏꯁꯨ ꯍꯥꯏꯗꯣꯛꯂꯨꯒꯨꯝ ꯇꯧ, ꯆꯥꯛꯁꯨ ꯂꯥꯝꯕꯅ ꯌꯥꯗ꯭ꯔꯦ꯫ ꯑꯩꯗꯤ ꯀꯝꯗꯧꯅꯤ ꯁꯤꯗꯤ? ꯃꯥꯒꯤꯁꯤꯕꯨ ꯇꯁꯦꯡꯅ ꯑꯩꯁꯦ ꯅꯨꯡꯁꯤꯗ꯭ꯔꯗꯨꯅ ꯄꯤꯖꯅꯤꯡꯗ꯭ꯔꯤꯕ ꯖꯥꯠꯂꯥ? ꯑꯣꯏꯔꯝꯂꯣꯏꯗ꯫ ꯑꯩꯒꯤ ꯅꯨꯄꯤꯁꯦ ꯑꯩ ꯌꯥꯎꯗ꯭ꯔꯕꯗꯤ ꯅꯣꯡꯇ ꯆꯥꯛ ꯆꯥꯗꯕꯅꯤ꯫ ꯑꯩ ꯆꯥꯗ꯭ꯔꯕꯅꯤꯅ ꯃꯥꯁꯨ ꯆꯥꯔꯝꯂꯔꯣꯏꯗ꯫" ꯑꯁꯤ ꯈꯟꯗꯨꯅ ꯐꯩꯖꯥꯎ ꯐꯃꯨꯡꯗꯒꯤ ꯁꯠ ꯀꯨꯝꯊꯗꯨꯅ ꯆꯥꯛꯈꯨꯝ ꯇꯝꯅ ꯂꯥꯛꯏ꯫ ꯃꯁꯤꯗ ꯎꯔꯦ ꯇꯝꯅꯥꯅ ꯆꯥꯛ ꯄꯨꯈꯝ ꯑꯃ ꯄꯥꯏꯗꯨꯅ ꯏꯟꯁꯥꯡ ꯑꯁꯥꯕ ꯍꯩꯔꯤꯕꯗꯣ꯫ "ꯑꯦ, ꯑꯣ, ꯑꯩ ꯌꯥꯎꯗ꯭ꯔꯁꯨ ꯃꯥꯗꯤ ꯆꯥꯛꯁꯦ ꯇꯨꯃꯤꯟ ꯇꯨꯃꯤꯟ ꯑꯗꯨꯝ ꯆꯥꯔꯤꯕ ꯑꯣꯏꯔꯦ꯫ ꯃꯁꯤ ꯅꯨꯄꯤꯁꯤ ꯌꯦꯡꯉꯨꯅꯦ, ꯃꯆꯤꯟ ꯑꯣꯟꯊꯣꯛꯅ ꯊꯤꯈ꯭ꯔꯦ꯫ ꯃꯥꯏ ꯂꯥꯛꯄ ꯍꯥꯏꯗꯨꯅ ꯍꯥꯏꯔꯝꯕꯗꯣ ꯁꯣꯏꯗꯅ ꯆꯨꯝꯂꯝꯕ ꯇꯥꯔꯦ꯫" ꯋꯥꯈꯜ ꯑꯁꯤ ꯈꯜꯂꯤꯉꯩ ꯇꯝꯅꯥꯅ ꯃꯆꯥꯗ ꯆꯥꯛ ꯆꯥꯛꯈꯣꯝ ꯑꯗꯨꯃ ꯏꯟꯕꯤꯔꯛꯏ꯫ "ꯁꯦ ꯁꯦ, ꯏꯃꯥꯒꯤ ꯐꯩꯔꯦꯟ, ꯆꯥꯛꯁꯦ ꯅꯕꯨꯛ ꯊꯟꯅ ꯆꯥꯁꯤꯜꯂꯨꯁꯤ꯫ ꯅꯪ ꯄꯥꯕꯗꯤ ꯆꯥꯛ ꯆꯥꯔꯣꯏ, ꯑꯗꯨꯅ ꯏꯃꯥꯁꯨ ꯆꯥꯔꯔꯣꯏ꯫ ꯍꯣꯔꯦꯟ ꯅꯪ ꯄꯥꯕꯒ ꯄꯨꯟꯅ ꯆꯥꯃꯤꯟꯅꯔꯒꯦ꯫ ꯏꯆꯥꯒꯤ ꯏꯃꯥꯅꯅꯦ ꯉꯥ ꯃꯔꯨ ꯃꯜꯂꯕꯅꯤꯁꯦ, ꯄꯨꯛ ꯊꯟꯅꯕ ꯆꯥꯊꯣꯛꯑꯁꯤ꯫" ꯍꯥꯏꯗꯨꯅ ꯃꯆꯥꯕꯨ ꯆꯥꯛ ꯏꯟꯕꯤꯕ ꯎꯕꯗ ꯐꯩꯖꯥꯎ ꯑꯃꯨꯛꯁꯨ ꯈꯜꯂꯤ꯫ "ꯑꯦ, ꯑꯩꯅꯗꯤ ꯀꯌꯥꯗ ꯂꯥꯟꯅ ꯈꯜꯂꯨꯔꯤꯕ꯫ ꯃꯥꯗꯤ ꯏꯆꯥꯕꯨ ꯆꯥꯛ ꯏꯟꯕꯤꯕ ꯑꯣꯏꯔꯦꯀꯣ꯫ ꯑꯩꯒꯤ ꯅꯨꯄꯤꯁꯦ ꯑꯩ ꯌꯥꯎꯗ꯭ꯔꯕꯗꯤ ꯇꯁꯦꯡꯅ ꯆꯥꯛ ꯆꯥꯗꯕ ꯑꯣꯏꯔꯦ꯫ ꯑꯁꯨꯛ ꯊꯃꯣꯏ ꯁꯦꯡꯅ ꯌꯨꯝ ꯀꯣꯏꯔꯤꯕ ꯑꯩꯒꯤ ꯅꯨꯄꯤꯅ ꯃꯤꯅꯝꯕ ꯊꯕꯛ ꯇꯧꯔꯝꯒꯅꯤ ꯑꯩ ꯊꯥꯖꯗꯦ꯫ ꯑꯗꯨꯕꯨ ꯊꯥꯖꯗꯕ ꯄꯨꯈ꯭ꯔꯤꯗ ꯉꯥ ꯂꯩ ꯍꯥꯏꯅꯕꯅꯤ꯫ ꯑꯩ ꯆꯦꯛꯁꯤꯟꯗꯕꯗꯤ ꯌꯥꯗꯦ꯫" ꯑꯁꯤ ꯈꯟꯗꯨꯅ ꯐꯩꯖꯥꯎ ꯇꯨꯃꯤꯟ ꯇꯝꯅꯥꯕꯨ ꯌꯦꯡꯂꯤ꯫ ꯃꯊꯪꯒꯤ ꯅꯨꯃꯤꯠꯅꯤ꯫ ꯑꯌꯨꯛ ꯑꯉꯟꯕ ꯃꯇꯝ ꯑꯗꯨꯗ ꯐꯩꯖꯥꯎ ꯃꯥꯒꯤ ꯊꯕꯛ ꯆꯠꯅꯕ ꯌꯥꯡꯅ ꯊꯣꯔꯛꯏ꯫ ꯃꯁꯤꯗ ꯏꯕꯦꯍꯥꯏꯕꯤꯅ ꯃꯥꯒꯤ ꯂꯝꯕꯤ ꯊꯠꯇꯨꯅ ꯍꯥꯏ, "ꯏꯕꯨꯡꯉꯣ ꯐꯩꯖꯥꯎ, ꯅꯪ ꯊꯕꯛ ꯆꯠꯇꯧꯔꯕ꯭ꯔꯣ? ꯉꯥꯏꯈꯨꯑꯣ, ꯏꯇꯩꯃꯒ ꯋꯥ ꯑꯝꯇ ꯈꯟꯅꯁꯤꯃꯤ ꯅꯪꯕꯣ꯫" "ꯏꯇꯩꯃ, ꯀꯔꯤ ꯋꯥꯐꯝ ꯑꯣꯏꯔꯕꯅꯣ? ꯍꯥꯏꯕꯤꯌꯨ ꯌꯥꯅꯤ꯫" "ꯑꯇꯩ ꯅꯠꯇꯦꯗ, ꯏꯇꯩꯃꯅꯅꯦ ꯅꯪꯉꯣꯟꯗꯒꯤ ꯁꯦꯜ ꯄꯨꯕꯗꯣ ꯌꯥꯝ ꯑꯊꯨꯕꯗ ꯁꯤꯡꯂꯛꯑꯒꯦ ꯍꯥꯏꯒꯦ ꯇꯧꯕꯅꯤ꯫" "ꯑꯣ, ꯑꯗꯨꯒꯤ ꯑꯣꯏꯔꯦ꯫ ꯌꯥꯅꯤ ꯏꯇꯩꯃ꯫ ꯏꯇꯩꯃꯅ ꯍꯥꯏꯕꯤꯈꯤꯕ ꯊꯥ ꯑꯃꯒꯤ ꯃꯅꯨꯡꯗ ꯑꯗꯨꯝ ꯏꯟꯈꯠꯄꯤꯔꯛꯎ꯫" "ꯑꯗꯣ ꯐꯩꯖꯥꯎ, ꯅꯪꯕꯨ ꯆꯥꯛ ꯏꯁꯤꯡꯒ ꯅꯤꯡꯊꯤ ꯅꯨꯡꯉꯥꯏꯅ ꯆꯥꯗ꯭ꯔꯕ꯭ꯔꯣ? ꯅꯁꯥꯒꯁꯦ ꯅꯌꯥꯡ ꯏꯀꯪ ꯀꯪꯕꯒꯨꯝ ꯎꯏꯅꯦ ꯏꯇꯩꯃꯅ꯫" "ꯆꯥꯏꯗꯦ ꯏꯇꯩꯃ, ꯍꯧꯖꯤꯛꯇꯁꯨ ꯑꯩꯒꯤ ꯅꯨꯄꯤꯅ ꯉꯥ ꯊꯣꯡꯕ ꯆꯥꯛ ꯄꯨꯈꯝ ꯑꯃ ꯄꯤꯖꯔꯒ ꯊꯥꯗꯣꯔꯛꯂꯤꯕꯅꯤ꯫ ꯆꯥꯒꯟꯕ ꯌꯥꯡꯒꯪꯕ ꯍꯥꯏꯗꯣ ꯑꯣꯏꯔ ꯃꯥꯜꯂꯦ ꯏꯇꯩꯃ ꯑꯩꯁꯦ꯫ ꯅꯣꯏꯌꯨ ꯀꯌꯥ ꯌꯥꯗꯦ꯫ ꯁꯨꯃꯥꯏ ꯁꯨꯝ ꯂꯩꯔꯝꯅꯤ꯫" "ꯑꯗꯣ ꯅꯪꯒꯤ ꯅꯨꯄꯤꯅ ꯊꯣꯡꯕ ꯆꯥꯛ ꯏꯟꯁꯥꯡꯗꯣ ꯃꯆꯤ ꯑꯣꯏꯕ ꯑꯐꯕ ꯆꯤꯟꯖꯥꯛ ꯑꯃꯠꯇ ꯌꯥꯎꯔꯝꯂꯔꯣꯏ꯫ ꯑꯗꯨꯒꯤꯅꯤ ꯅꯪꯒꯤ ꯅꯨꯄꯤꯗꯣ ꯃꯆꯤꯟ ꯇꯅꯤ ꯀꯜꯂꯤꯕ꯫ ꯃꯄꯨꯔꯣꯏꯕꯒꯤ ꯁꯦꯕꯥ ꯀꯔꯝ ꯇꯧꯅꯤꯒꯗꯣ ꯈꯪꯗ ꯃꯥꯜꯂꯤꯗ꯫ ꯅꯨꯃꯤꯠ ꯆꯨꯞꯄꯒꯤ ꯏꯁꯧꯗ ꯂꯥꯡꯗꯨꯅ ꯂꯩꯌꯦꯕ꯫" ꯐꯩꯖꯥꯎ ꯏꯕꯦꯍꯥꯏꯕꯤꯒꯤ ꯋꯥ ꯇꯥꯔꯒ ꯋꯥꯈꯜ ꯑꯃ ꯇꯥꯗ꯭ꯔꯗꯨꯅ ꯃꯇꯣꯝꯇ ꯈꯜꯂꯤ꯫ "ꯀꯔꯤꯅꯣ ꯃꯥꯅ ꯉꯥꯡꯉꯤꯁꯤꯕꯣ? ꯑꯩꯒꯤ ꯅꯨꯄꯤꯅ ꯏꯃꯨꯡꯗ ꯑꯩꯒꯤ ꯁꯦꯕꯥ ꯇꯧꯕꯕꯨ ꯃꯥꯅ ꯂꯥꯛꯂꯒ ꯎꯔꯕꯒꯨꯝ ꯉꯥꯡꯂꯤꯕꯁꯤꯕꯣ? ꯇꯝꯅꯥꯗꯤ ꯑꯩꯒꯤ ꯁꯦꯕꯥ ꯅꯤꯡꯊꯤꯅ ꯇꯧꯔꯤꯅ꯫ ꯑꯁ, ꯀꯔꯤꯅꯣ ꯉꯔꯥꯡꯗꯒꯤ ꯑꯩꯅ ꯇꯝꯅꯥꯒꯤ ꯃꯔꯝꯗ ꯇꯥꯔꯤꯕ ꯐꯠꯇ꯭ꯔ ꯄꯥꯎ ꯃꯌꯥꯝꯁꯤꯕꯣ? ꯑꯁꯤ ꯑꯩꯒꯤ ꯅꯨꯄꯤꯕꯨ ꯀꯜꯂꯛꯇꯨꯅ ꯍꯥꯏꯕ ꯁꯣꯏꯅ ꯑꯣꯏꯔꯦ꯫ ꯑꯩ ꯇꯥꯁꯤꯟꯅꯔꯣꯏꯒꯦ꯫" ꯑꯁꯤ ꯈꯟꯗꯨꯅ ꯋꯥ ꯊꯩꯗꯣꯛꯏ ꯐꯩꯖꯥꯎ꯫ "ꯏꯇꯩꯃ, ꯑꯩꯁꯦ ꯊꯕꯛ ꯆꯠꯀꯦ ꯊꯣꯛꯆꯔꯛꯄꯅꯤ꯫ ꯃꯇꯝꯁꯤ ꯌꯥꯗ꯭ꯔꯦ꯫ ꯑꯩ ꯈꯖꯤꯛ ꯍꯟꯖꯔꯝꯂꯒꯦ꯫" "ꯉꯥꯏꯈꯣꯅꯦ ꯐꯩꯖꯥꯎ ꯅꯪꯕꯣ, ꯋꯥ ꯑꯔꯨꯕ ꯑꯃ ꯍꯥꯏꯒꯗꯧ ꯋꯥꯠꯂꯤ ꯋꯥꯅꯤ꯫" "ꯏꯇꯩꯃ, ꯀꯔꯤ ꯑꯣꯏꯔꯕꯅꯣ? ꯍꯥꯏꯕꯤꯌꯨ꯫" "ꯑꯣ, ꯇꯨ, ꯇꯨ, ꯇꯨ꯫ ꯑꯁꯤꯗ ꯂꯦꯞꯇꯨꯅ ꯂꯩꯔꯤꯕ ꯅꯨꯄꯤ ꯃꯆꯥꯁꯤ ꯅꯪꯕꯨ ꯉꯁꯥꯏꯗꯒꯤ ꯉꯥꯏꯖꯔꯤꯕꯅꯤ꯫ ꯅꯪꯅꯅꯦ ꯑꯃꯨꯛꯇ ꯃꯥꯕꯨ ꯎꯅꯕꯤꯔꯝꯃꯣꯕ꯫" "ꯍꯥ? ꯑꯩꯗꯤ ꯀꯔꯤꯒꯤ ꯃꯥꯒ ꯎꯅꯗꯣꯏꯅꯣ ꯏꯇꯩꯃ? ꯃꯥꯅ ꯑꯩꯕꯨ ꯉꯥꯏꯔꯤꯕꯁꯤꯅ ꯀꯔꯤꯒꯤ? ꯅꯠꯇꯦ, ꯑꯁꯤꯕꯨ ꯆꯦꯜꯂꯨꯔꯕꯤ ꯊꯔꯣꯗꯨ ꯅꯠꯇ꯭ꯔꯣ ꯏꯇꯩꯃ?" "ꯍꯩꯃꯥ, ꯀꯩꯅꯣ ꯅꯪꯕꯨ ꯐꯩꯖꯥꯎ ꯑꯗꯨꯛ ꯌꯥꯝꯅ ꯀꯟꯅ ꯉꯥꯡꯂꯤꯕꯗꯨꯕꯣ? ꯃꯤ ꯇꯥꯕ ꯇꯥꯔꯦ, ꯃꯊ꯭ꯋꯥꯏ ꯅꯨꯡꯉꯥꯏꯈꯤꯔꯣꯏꯅꯦ ꯅꯪꯕꯣ꯫" "ꯆꯦꯜꯂꯨꯔꯕꯤꯗ ꯆꯦꯜꯂꯨꯔꯕꯤ ꯍꯥꯏꯕꯁꯤ ꯊꯋꯥꯏ ꯅꯨꯡꯉꯥꯏꯅꯗꯕ ꯑꯣꯏꯔꯦꯀꯣ꯫ ꯑꯗꯨ ꯏꯇꯩꯃ, ꯀꯩꯒꯤꯅꯣ ꯃꯥꯅ ꯑꯩ ꯉꯥꯏꯔꯤꯕꯣ?" "ꯏꯕꯨꯡꯉꯣ ꯐꯩꯖꯥꯎ, ꯌꯦꯡꯉꯣꯏ, ꯏꯇꯩꯃ ꯋꯥ ꯍꯥꯏꯒꯦ꯫ ꯅꯪꯒꯤ ꯌꯨꯝꯕꯥꯜ ꯌꯨꯝꯕꯥꯟꯅꯒ ꯅꯣꯡꯃ ꯅꯣꯡꯃꯒꯤ ꯑꯁꯨꯝ ꯐꯠꯆꯤꯜꯂꯛꯇꯕꯅꯤ꯫ ꯇꯝꯅꯥꯅꯒ ꯃꯆꯤꯟ ꯀꯟꯕꯅꯤ꯫ ꯑꯗꯨꯗ ꯏꯇꯩꯃꯅ ꯅꯨꯡꯉꯥꯏꯇ꯭ꯔꯗꯨꯅ ꯅꯪꯒꯤ ꯇꯨꯡꯒꯤ ꯄꯨꯟꯁꯤꯒꯤ ꯈꯜꯂꯤꯕ꯫ ꯊꯔꯣ ꯑꯁꯦ ꯌꯦꯡꯉꯨ, ꯃꯥꯅ ꯅꯪꯕꯨꯅꯦ ꯑꯣꯟꯊꯣꯛꯅ ꯅꯨꯡꯁꯤꯖꯈ꯭ꯔꯕ꯫ ꯆꯦꯜꯂꯨꯔꯕꯤ ꯃꯥꯅ ꯃꯥꯏ ꯅꯨꯄꯥꯗꯨ ꯍꯨꯟꯗꯣꯛꯂꯒ ꯅꯨꯄꯤ ꯂꯩꯔꯕ ꯅꯪꯕꯨ ꯉꯥꯏꯔꯤꯕꯅꯤꯅꯦ ꯐꯩꯖꯥꯎ꯫ ꯃꯥꯒꯤ ꯃꯇꯧꯁꯤ ꯎꯕꯗ ꯏꯇꯩꯃꯗꯤ ꯑꯍꯤꯡ ꯈꯨꯗꯤꯡ ꯀꯞꯂꯕꯅꯦ꯫ ꯅꯪꯅꯦ ꯊꯔꯣꯒꯤ ꯑꯋꯥꯕꯁꯦ ꯈꯖꯤꯛꯇꯪꯗꯤ ꯈꯪꯕ ꯐꯕꯅꯤꯀꯣ ꯐꯩꯖꯥꯎ꯫ ꯏꯇꯩꯃ, ꯃꯗꯨꯒꯤꯕꯨ ꯀꯞꯄ ꯍꯧꯅꯗꯦꯗ꯫ ꯑꯩꯁꯨ ꯍꯥꯟꯅꯅ ꯊꯔꯣꯒꯤ ꯋꯥꯔꯤ ꯇꯥꯈ꯭ꯔꯦ꯫ ꯃꯁꯥꯒꯤ ꯌꯨꯝ ꯐꯥꯎꯕ ꯄꯥꯟꯕ ꯉꯝꯂꯣꯏꯕꯨ ꯈꯟꯕꯒꯤꯔꯥ? ꯂꯨꯍꯣꯡꯕ ꯉꯝꯂꯣꯏ ꯍꯥꯏꯔꯤꯕ ꯃꯥꯅ ꯑꯩꯒꯤ ꯀꯥꯏꯗ꯭ꯔꯤꯕ ꯌꯨꯝꯗ ꯂꯥꯛꯂꯕꯗꯤ ꯃꯩ ꯆꯥꯛꯂꯒ ꯇꯣꯛꯅꯕꯅꯤꯗ꯫ ꯃꯥꯒꯤ ꯋꯥꯈꯜꯂꯣꯟ ꯑꯁꯦ ꯍꯣꯡꯗꯣꯛꯅꯕ ꯏꯇꯩꯃꯅ ꯈꯔ ꯍꯥꯏꯕꯤꯌꯨ꯫ ꯑꯩꯗꯤ ꯌꯨꯝ ꯄꯥꯜꯂꯒ ꯏꯆꯥ ꯂꯩꯔꯕ ꯅꯨꯄꯥꯅꯤ꯫ ꯃꯗꯨꯒꯤꯁꯨ ꯃꯊꯛꯇ ꯑꯩꯗꯤ ꯃꯥꯕꯨ ꯅꯨꯡꯁꯤꯕꯁꯨ ꯉꯝꯂꯣꯏ꯫ ꯋꯥꯍꯩ ꯑꯁꯤ ꯇꯥꯕꯗ ꯏꯕꯦꯍꯥꯏꯕꯤ ꯃꯗꯣꯝ ꯃꯄꯨꯛꯅꯤꯡꯗ ꯈꯜꯂꯤ꯫ ꯀꯩꯅꯣ ꯃꯁꯤꯕꯣ? ꯍꯥꯏꯔꯤ ꯃꯇꯤꯛ ꯁꯨꯝ ꯁꯨꯝ ꯈꯦꯠꯇꯣꯛꯏ꯫ ꯑꯁ, ꯊꯔꯣ ꯑꯁꯤꯅ ꯃꯔꯣꯜ ꯑꯃ ꯏꯀꯥꯏ ꯈꯪꯗꯕꯅꯤ꯫ ꯃꯥꯗꯤ ꯑꯁ꯭ꯋꯥꯏꯁꯤꯗ ꯅꯨꯄꯥꯁꯦ ꯉꯥꯏꯗꯨꯅꯒ ꯂꯩꯔꯤꯅꯦꯕ꯫ ꯑꯩꯅ ꯑꯣꯏꯅ ꯃꯥꯒꯤꯗꯃꯛ ꯏꯀꯥꯏꯕꯤꯔꯦ꯫ ꯑꯗꯨꯕꯨ ꯑꯩꯁꯨ ꯂꯨꯄꯥ 50ꯗꯣ ꯁꯤꯡꯗ꯭ꯔꯁꯨ ꯌꯥꯅꯕ ꯐꯩꯖꯥꯎꯁꯦ ꯅꯝꯗꯅ ꯊꯔꯣꯒꯤ ꯑꯣꯏꯍꯟꯗꯕ ꯌꯥꯗꯦ꯫ ꯀꯔꯤ ꯀꯔꯤꯅꯣ ꯍꯦꯛꯇ ꯍꯥꯏꯖꯤꯜꯂꯒꯦ ꯃꯁꯤꯗꯤ꯫ ꯃꯁꯥ ꯃꯁꯥ ꯃꯥꯏ ꯉꯥꯡꯅꯖꯔꯅꯤ꯫ ꯑꯁꯤ ꯈꯟꯗꯨꯅ ꯆꯠꯀꯦ ꯃꯈꯣꯡ ꯊꯥꯡꯂ ꯐꯩꯖꯥꯎꯕꯨ ꯈꯥꯝꯗꯨꯅ ꯑꯃꯨꯛ ꯍꯥꯏ, "ꯐꯩꯖꯥꯎ, ꯅꯪꯕꯨ ꯑꯃꯨꯛꯇ ꯉꯥꯏꯈꯣ ꯋꯥꯅꯤ꯫ ꯅꯪꯅ ꯄꯥꯝꯕ ꯄꯥꯝꯗꯕ ꯍꯥꯏꯗꯨꯗꯤ ꯅꯪꯒꯤ ꯑꯅꯤꯡꯕꯅꯤ꯫ ꯃꯗꯨ ꯄꯨꯝꯅꯃꯛ ꯊꯔꯣ ꯃꯁꯥꯗ ꯍꯥꯏꯌꯨ꯫ ꯑꯁꯤ ꯉꯁꯥꯏꯗꯒꯤ ꯅꯪꯕꯨ ꯉꯥꯏꯖꯔꯤꯁꯦ ꯁꯨꯛ ꯌꯦꯡ ꯍꯦꯛ ꯌꯦꯡꯂꯝꯗꯅ ꯆꯠꯄ ꯍꯥꯏꯗꯨꯗꯤ ꯅꯪꯁꯨ ꯊꯃꯣꯏꯗꯨ ꯀꯟꯃꯟꯈ꯭ꯔꯦ꯫ ꯑꯗꯨꯅ ꯅꯪ ꯑꯃꯨꯛꯇꯗꯤ ꯎꯅꯔꯝꯃꯣꯕ꯫ ꯏꯇꯩꯃꯁꯨ ꯆꯠꯂꯒꯦ, ꯅꯪ ꯃꯥꯒ ꯑꯃꯨꯛꯇ ꯋꯥꯔꯤ ꯁꯥꯔꯣꯀꯣ꯫ ꯑꯣ ꯊꯔꯣ, ꯑꯣ ꯁꯣꯝꯗ, ꯅꯪ ꯁꯤꯗ ꯑꯃꯨꯛꯇ ꯂꯥꯛꯑꯣ꯫ ꯐꯩꯖꯥꯎ, ꯂꯥꯛꯑꯦ ꯇꯨ ꯇꯨ, ꯅꯣꯏ ꯉꯥꯡꯅꯍꯧꯔꯣ, ꯑꯗꯨꯗꯤ ꯏꯇꯩꯃ ꯆꯠꯂꯦꯍꯦ꯫" ꯍꯥꯏꯔꯝꯂꯒ ꯏꯕꯦꯍꯥꯏꯕꯤ ꯇꯍꯥ ꯇꯍꯥ ꯆꯠꯈ꯭ꯔꯕꯗ ꯐꯩꯖꯥꯎ ꯋꯥꯒ ꯍꯥꯏꯕ ꯅꯪꯍꯧꯗꯦ꯫ ꯀꯩꯅꯣ, ꯑꯁ, ꯏꯇꯩꯃ, ꯑꯣꯟꯊꯣꯛꯄꯅꯤ꯫ ꯑꯍꯜ ꯑꯣꯏꯔꯒ ꯋꯥꯈꯜ ꯑꯣꯟꯊꯣꯛꯅ ꯇꯥꯈꯤꯗ꯭ꯔꯦꯗꯀꯣ꯫ ꯊꯔꯣꯁꯨ ꯈꯠꯂꯤ ꯈꯠꯂꯤ ꯆꯦꯟꯁꯤꯜꯂꯛꯇꯨꯅ ꯐꯩꯖꯥꯎꯒꯤ ꯃꯅꯥꯛ ꯅꯛꯁꯤꯟꯅ ꯍꯦꯛꯇ ꯂꯦꯞꯁꯤꯟꯗꯨꯅ ꯍꯥꯏ, "ꯇꯥ ꯐꯩꯖꯥꯎ, ꯏꯅꯝꯃ ꯏꯕꯦꯍꯥꯏꯕꯤꯅ ꯍꯥꯏꯕꯗꯣ ꯌꯥꯕꯤꯗꯕ ꯌꯥꯗꯕꯅꯤꯀꯣ꯫ ꯑꯩ ꯏꯀꯥꯏ ꯏꯀꯥꯏ ꯍꯥꯏꯖꯔꯤꯅꯤ꯫ ꯌꯥꯕꯤꯗ꯭ꯔꯗꯤ ꯑꯩꯗꯤ ꯌꯥꯔꯣꯏ ꯍꯥꯏꯁꯤꯅꯤ꯫ ꯅꯃꯩ ꯄꯥꯏꯔꯒ ꯍꯦꯛꯇ ꯏꯟꯅꯗꯧꯅꯤ ꯈꯪꯉꯨ꯫ ꯑꯗꯣ ꯁꯤ ꯅꯨꯡꯁꯤ ꯍꯥꯏꯅ ꯑꯃꯨꯛꯇ ꯍꯥꯏꯕꯤꯌꯣꯕ, ꯑꯩ ꯇꯥꯅꯤꯡꯕꯅ ꯉꯥꯎꯔꯦ꯫" ꯐꯩꯖꯥꯎ ꯊꯔꯣꯕꯨ ꯑꯃꯨꯛꯇꯪ ꯃꯀꯣꯛꯇꯒꯤ ꯃꯈꯣꯡ ꯐꯥꯎ ꯌꯦꯡꯂꯒ ꯇꯞꯅ ꯈꯨꯝꯂꯛꯏ꯫ "ꯊꯔꯣ, ꯅꯪꯁꯦ ꯅꯁꯛ ꯊꯤꯕꯁꯨ ꯅꯠꯇꯦ, ꯁꯣꯏꯅꯥꯏꯕꯁꯨ ꯅꯠꯇꯦ꯫ ꯑꯗꯨꯒ ꯀꯩꯒꯤꯅꯣ ꯅꯪꯅ ꯃꯤꯒꯤ ꯂꯨꯈꯥꯛ ꯑꯗꯨ ꯌꯥꯝ ꯈꯣꯏꯗꯥꯎꯔꯤꯕꯗꯨꯕꯣ? ꯑꯃꯨꯛꯇꯪ ꯄꯣꯛꯂꯛꯄ ꯃꯄꯣꯛꯅꯤ꯫ ꯅꯄꯨꯔꯣꯏꯕ ꯑꯁꯦꯡꯕ ꯅꯪꯒꯤ ꯈꯛꯇꯅꯤ ꯍꯥꯏꯅ ꯂꯩꯗꯧꯕ ꯑꯃ ꯊꯤꯕꯅ ꯂꯦꯝꯂꯣꯏꯗ꯭ꯔꯅꯦ? ꯑꯩꯗꯤ ꯅꯪꯕꯨ ꯑꯩꯒꯤ ꯅꯨꯄꯤ ꯑꯣꯏꯅ ꯈꯟꯕꯗꯤ ꯁꯨꯛꯉꯝ ꯉꯝꯃꯣꯏ꯫ ꯃꯊꯪ ꯃꯄꯣꯛ ꯉꯥꯏꯔꯣ, ꯅꯨꯡꯁꯤꯕ ꯉꯝꯕ꯭ꯔꯥ ꯌꯦꯡꯒꯦ꯫" "ꯑꯦ, ꯀꯩꯅꯣ ꯇꯥ ꯐꯩꯖꯥꯎ? ꯂꯩꯁꯥꯕꯤ ꯑꯩꯅ ꯅꯨꯄꯤ ꯊꯤꯔꯕ, ꯅꯆꯥ ꯂꯩꯔꯕ ꯅꯪꯕꯨ ꯅꯨꯡꯁꯤ ꯀꯥꯏꯅ ꯍꯥꯏꯕꯤꯔꯤꯁꯦ? ꯅꯔꯥꯏꯕꯛꯇꯣ ꯁꯥꯕ꯭ꯔꯥ ꯏꯪꯕ꯭ꯔꯥꯗꯤ ꯌꯦꯡꯗꯗꯅ ꯋꯥꯗꯣ ꯑꯉꯝ ꯑꯔꯩ ꯈꯪꯗ ꯊꯣꯛ ꯍꯦꯛꯇ ꯉꯥꯡꯂꯤ ꯀꯩꯒꯤꯅꯣ?" "ꯊꯔꯣ, ꯅꯪꯗꯤ ꯂꯩꯁꯥꯕꯤꯁꯨ ꯅꯠꯇꯅ, ꯅꯪꯗꯤ ꯆꯦꯜꯂꯨꯔꯕꯗꯨꯗꯤ? ꯆꯦꯜꯂꯨꯔꯕꯗꯤ ꯈꯨꯟꯅꯥꯏꯁꯤꯒꯤ ꯆꯠꯅꯕꯤꯗ ꯃꯧ ꯑꯣꯏꯔꯦ ꯍꯥꯏꯕꯅꯤ, ꯅꯪ ꯀꯥꯎꯔꯕꯣ?" "ꯆꯦꯜꯂꯨꯔꯕꯤ ꯑꯣꯏꯔꯒ ꯀꯩꯗꯧꯔꯒꯦ? ꯑꯩ ꯂꯨꯍꯣꯡꯂꯨꯕꯗꯤ ꯅꯠꯇꯦꯗꯅ꯫" "ꯍꯣꯏ, ꯆꯦꯜꯂꯨꯔꯕꯁꯨ ꯅꯪꯅ ꯂꯥꯏꯕꯛ ꯊꯤꯕꯤ ꯑꯣꯏꯔꯝꯂꯕꯗꯤ ꯈꯔ ꯈꯟꯅꯕꯁꯨ ꯌꯥꯕ꯫ ꯑꯗꯨꯗꯤ ꯅꯠꯇꯦ, ꯆꯦꯜꯂꯨꯔꯒ ꯂꯩꯁꯥꯕꯤ ꯁꯥꯏ ꯅꯪꯗꯤ꯫ ꯑꯍꯦꯟꯕꯗ ꯊꯤ꯫ ꯅꯪꯒꯤꯕꯨ ꯇꯣꯡꯖꯅꯤ ꯍꯥꯏꯔꯗꯤ ꯃꯤꯒꯤ ꯈꯟꯗꯦ, ꯅꯁꯥ ꯅꯇꯣꯝꯇꯒꯤ ꯈꯜꯂꯤꯅꯤ꯫" "ꯇꯥ ꯐꯩꯖꯥꯎ, ꯆꯦꯜꯂꯨꯕ ꯅꯨꯄꯤꯁꯨ ꯅꯨꯄꯤꯅꯤ꯫ ꯑꯩꯁꯨ ꯑꯩꯒꯤ ꯄꯨꯟꯁꯤ ꯈꯣꯡꯂꯣꯏ ꯑꯐꯕ ꯊꯤꯖꯕꯅꯤ꯫ ꯃꯁꯤꯗ ꯇꯥ ꯐꯩꯖꯥꯎꯅ ꯋꯥ ꯉꯥꯡꯕꯒꯤ ꯃꯊꯧ ꯇꯥꯗꯦ ꯈꯜꯂꯤ꯫" "ꯏꯊꯧ ꯅꯠꯇꯦ ꯈꯪꯖꯩ꯫ ꯅꯣꯡꯃꯇ ꯏꯊꯧ ꯁꯥꯒꯦ ꯍꯥꯏꯅꯁꯨ ꯈꯟꯖꯈꯤꯗꯦ꯫ ꯅꯪꯅ ꯍꯧꯔꯛꯄꯒꯤ ꯑꯩꯁꯨ ꯋꯥꯁꯦ ꯐꯣꯡꯗꯣꯔꯛꯄꯅꯤ꯫ ꯐꯔꯦ, ꯑꯗꯨꯗꯤ ꯊꯔꯣ, ꯅꯪ ꯑꯐꯕ ꯊꯤꯌꯨꯀꯣ꯫ ꯑꯩꯗꯤ ꯅꯨꯄꯤ ꯊꯤꯔꯦ, ꯏꯆꯥ ꯂꯩꯔꯦ꯫ ꯑꯗꯨꯅ ꯆꯠꯂꯒꯦ꯫ ꯀꯔꯤꯁꯨ ꯋꯥꯔꯨꯅꯨꯗ, ꯆꯦꯜꯂꯨꯔꯁꯨ ꯅꯪꯕꯨ ꯅꯨꯡꯁꯤꯕ ꯀꯅꯥ ꯑꯃꯗꯤ ꯁꯣꯏꯗꯅ ꯂꯥꯛꯀꯅꯤ꯫ ꯃꯗꯨ ꯏꯅꯥꯛ ꯈꯨꯟꯕꯗ ꯊꯤꯔꯨꯅꯨꯗ꯫ ꯊꯃꯣꯏ ꯁꯦꯡꯅ ꯅꯨꯡꯁꯤꯅꯧꯀꯣ꯫ ꯑꯩ ꯆꯠꯂꯦ, ꯆꯠꯂꯦ꯫" ꯍꯥꯏꯔꯝꯂꯒ ꯐꯩꯖꯥꯎ ꯆꯠꯈ꯭ꯔꯕꯗ ꯊꯔꯣ ꯈꯨꯇꯨꯝꯒ ꯇꯥꯁꯤꯟꯗꯨꯅ ꯑꯁꯥꯎꯕ ꯑꯃꯒ ꯂꯣꯏꯅꯅ ꯃꯥꯕꯨ ꯌꯦꯡꯍꯧꯏ꯫ "ꯎꯁꯤꯠꯇꯤ ꯌꯥꯝꯅ꯫ ꯑꯗꯨꯕꯨꯗꯤ ꯅꯋꯥ ꯂꯧꯗꯦꯗ, ꯁꯛ ꯐꯖꯕꯤꯅꯦ ꯑꯩꯗꯤ꯫ ꯅꯄꯨꯟꯁꯤꯗꯣ ꯐꯖꯕꯤꯕꯨ ꯂꯧꯖꯧ ꯍꯥꯏꯕꯩ ꯋꯥꯅꯤ, ꯌꯥꯗ꯭ꯔꯥ ꯇꯣꯛꯆꯧꯅ꯫ ꯁꯦꯜ ꯄꯥꯏꯕ ꯍꯅꯨꯕ ꯑꯃꯗ ꯀꯣꯛ ꯍꯦꯛ ꯂꯩꯊꯣꯛꯂꯒ ꯂꯣꯏꯔꯦ꯫ ꯅꯪ ꯂꯧꯕꯤꯗ꯭ꯔꯁꯨ ꯀꯥꯏꯗꯦ꯫" ꯍꯥꯏꯔꯒ ꯐꯦꯠ ꯂꯩꯊꯣꯛꯇꯨꯅ ꯃꯥꯁꯨ ꯆꯠꯈꯤ꯫ ꯃꯔꯝ ꯆꯠꯄ ꯑꯣꯏꯕ ꯖꯥꯠꯅꯤ ꯊꯔꯣ ꯃꯥꯒꯤ ꯃꯇꯧꯁꯦ꯫ ꯑꯐꯕ ꯃꯔꯝ ꯑꯣꯏꯅ ꯈꯟꯗꯣꯛꯂꯕꯗ ꯑꯉꯥꯡ ꯅꯋꯥꯒꯤ ꯋꯥꯈꯜꯂꯣꯟꯒꯨꯝꯕꯅꯤ, ꯏꯊꯦꯟ ꯊꯦꯟꯕ ꯋꯥꯈꯜꯅꯤ꯫ ꯇꯥꯟꯖꯥꯅ ꯐꯔꯤꯁꯨ ꯑꯁꯨꯝꯅ ꯊꯔꯣ ꯑꯃꯗꯤ ꯐꯩꯖꯥꯎꯅ ꯋꯥꯔꯤ ꯁꯥꯟꯅꯕꯁꯤ ꯂꯥꯛꯄꯅ ꯍꯦꯛ ꯎꯍꯧꯔꯝꯃꯤ꯫ ꯅꯣꯛꯃꯤ ꯅꯣꯛꯃꯤ ꯃꯇꯥꯎ ꯁꯦꯝꯐꯨꯗ ꯈꯨꯅꯤꯡꯅ ꯀꯣꯛ ꯀꯣꯛ ꯊꯤꯟꯗꯨꯅ ꯍꯥꯏ, "ꯑꯁ, ꯏꯇꯥꯎ ꯁꯦꯝꯐꯨ, ꯇꯥꯟꯖꯥꯁꯤꯗꯤ ꯃꯥꯡꯍꯟꯕ ꯁꯨꯡꯌꯥ ꯌꯥꯗ꯭ꯔꯦ꯫ ꯐꯩꯖꯥꯎꯁꯦ ꯊꯔꯣ ꯍꯧꯅꯔꯦ꯫ ꯇꯨ, ꯑꯥꯗ ꯂꯥꯛꯑꯣ, ꯇꯝꯅꯥꯗ ꯄꯥꯎ ꯍꯦꯟꯖꯤꯟꯕ ꯈꯔ ꯇꯝꯃꯨꯔꯁꯤ꯫" "ꯑꯁ, ꯏꯇꯥꯎ ꯂꯥꯛꯄ, ꯀꯩꯅꯣ, ꯃꯤ ꯆꯨꯝꯅ ꯋꯥꯔꯤ ꯁꯥꯕ ꯑꯣꯏꯔꯝꯒꯅꯤ꯫ ꯅꯪ ꯁꯤꯗꯤ ꯅꯨꯡꯉꯥꯏꯈꯤꯗ꯭ꯔꯦꯗ꯫ ꯏꯀꯥꯏ ꯋꯥ ꯌꯥꯝ ꯇꯧꯕ꯭ꯔꯥ ꯍꯥꯏꯕꯨ ꯅꯪ ꯈꯨꯄꯥꯛ ꯁꯣꯏꯅ ꯆꯥꯅꯤ ꯍꯥꯏꯁꯤꯗꯤ ꯁꯣꯏꯗ꯭ꯔꯕꯅꯤ꯫" "ꯈꯨꯄꯥꯛ ꯑꯗꯨ ꯀꯣꯟꯅ ꯆꯥꯖꯔꯒꯦ꯫ ꯅꯪꯍꯧꯔꯣꯏ ꯃꯤ꯫ ꯇꯝꯅꯥꯗ ꯑꯃꯨꯛꯇ ꯇꯝꯃꯨꯁꯦꯕ ꯄꯥꯎꯁꯦ꯫ ꯐꯣꯡ ꯐꯣꯡ ꯁꯥꯔꯤꯉꯩꯁꯤꯗ ꯇꯝꯍꯧꯗ꯭ꯔꯕꯗꯤ ꯄꯥꯎ ꯆꯖꯤ ꯇꯥꯅꯤꯡꯉꯣꯏ ꯍꯥꯏꯕꯅꯤ꯫" "ꯑꯩ ꯇꯜꯂꯤ꯫ ꯏꯀꯥꯏ ꯋꯥꯒꯤ ꯃꯇꯥꯡꯗꯣ ꯑꯩ ꯌꯥꯎꯖꯔꯣꯏ꯫ ꯃꯇꯩ ꯃꯅꯥꯎ ꯍꯥꯏꯁꯦ ꯇꯞꯇꯥꯏ ꯐꯨꯗꯠꯅꯔꯁꯨ ꯑꯗꯨꯝ ꯍꯦꯛꯇ ꯅꯨꯡꯁꯤꯅꯈꯤꯕꯅꯤ꯫ ꯑꯩꯈꯣꯏꯅ ꯍꯨ ꯇꯥꯔꯒ ꯑꯗꯨꯝ ꯇꯣꯛꯍꯧꯅꯤ, ꯀꯥꯟꯅꯔꯣꯏꯕ꯫ ꯅꯪ ꯅꯇꯣꯝ ꯆꯠꯂꯣ, ꯑꯩ ꯁ꯭ꯋꯥꯏꯗ ꯁꯨꯝ ꯉꯥꯏꯔꯝꯒꯦ, ꯏꯇꯥꯎ ꯂꯥꯛꯄ꯫" "ꯐꯔꯦ ꯀꯩꯅꯣ, ꯑꯩ ꯏꯇꯣꯝ ꯆꯠꯀꯦ꯫ ꯈꯔ ꯍꯣꯠꯅꯕ ꯀꯟꯕꯁꯤꯅ ꯇꯝꯅꯥ ꯐꯪꯗꯣꯏꯅꯦ ꯑꯩꯗꯤ꯫" ꯍꯥꯏꯔꯝꯂꯒ ꯂꯥꯛꯄ ꯇꯝꯅꯥꯒꯤ ꯃꯌꯨꯝ ꯃꯥꯏꯀꯩ ꯇꯝꯅ ꯂꯥꯛꯏ꯫ ꯃꯇꯥꯡ ꯃꯇꯝ ꯆꯥꯅ ꯇꯝꯅꯥꯁꯨ ꯄꯨꯈ꯭ꯔꯤꯗꯒꯤ ꯏꯁꯤꯡ ꯁꯣꯛꯇꯨꯅ ꯂꯩꯔꯝꯃꯤ꯫ ꯇꯝꯅꯥ ꯎꯕꯗ ꯂꯥꯛꯄ ꯍꯔꯥꯎ ꯍꯔꯥꯎ ꯆꯪꯁꯤꯟꯗꯨꯅ ꯍꯥꯏ, "ꯇꯝꯅꯥ, ꯎꯗ ꯀꯨꯏꯔꯦ꯫ ꯅꯨꯡꯉꯥꯏꯔꯤꯕꯣ ꯅꯪꯕꯣ? ꯏꯆꯜꯗꯤ ꯃꯧ ꯑꯣꯏꯈꯤꯕꯗꯒꯤ ꯁꯛ ꯐꯖꯕꯁꯨ ꯍꯦꯟꯖꯤꯜꯂꯤ꯫" ꯇꯝꯅꯥꯁꯨ ꯍꯔꯥꯎ ꯍꯔꯥꯎ ꯈꯨꯝꯂꯛꯏ, "ꯍꯩꯃꯥ, ꯇꯥ ꯂꯥꯛꯄ, ꯏꯊꯥ ꯊꯥꯖꯗꯅ ꯀꯔꯣꯝꯗꯒꯤꯅꯣ?" "ꯑꯣ, ꯏꯆꯦ, ꯅꯣꯏꯔꯣꯝꯗ ꯁꯨꯝ ꯀꯣꯏꯊꯣꯔꯛꯏꯕ꯫" "ꯑꯣ, ꯀꯣꯏꯌꯨ, ꯀꯣꯏꯌꯨ꯫ ꯑꯩꯈꯣꯏ ꯁ꯭ꯋꯥꯏꯁꯦ ꯂꯩꯁꯥꯕꯤ ꯃꯁꯛ ꯐꯖꯕꯤ ꯌꯥꯝ ꯂꯩꯕꯅꯤ꯫ ꯇꯥ ꯂꯥꯛꯄꯗꯤ ꯌꯨꯝꯁꯨ ꯄꯥꯟꯗ꯭ꯔꯦ ꯍꯥꯏꯅ ꯇꯥꯏꯌꯦ, ꯑꯃ ꯀꯣꯛ ꯌꯦꯡꯁꯤꯜꯂꯨ꯫" "ꯑꯁ, ꯀꯥꯏꯗꯩꯅꯣꯗ ꯇꯝꯅꯥ꯫ ꯑꯩꯅ ꯈꯟꯖꯕꯤ ꯀꯅꯥꯒꯨꯝꯕꯤ ꯑꯃ ꯉꯥꯏꯔꯤꯅꯦ ꯑꯩꯗꯤ꯫ ꯑꯇꯣꯞꯄ ꯀꯅꯥ ꯑꯃꯒꯤ ꯋꯥꯈꯜꯒ ꯈꯟꯗꯦꯗ꯫ ꯈꯪꯕꯤꯗꯧ ꯅꯪꯅꯗꯤ ꯈꯪꯕꯤꯗꯦꯗꯣ꯫" ꯇꯝꯅꯥ ꯋꯥ ꯊꯩꯗꯣꯛꯇꯨꯅ, "ꯐꯔꯦ ꯑꯗꯨꯗꯤ ꯇꯥ ꯂꯥꯛꯄ, ꯅꯣꯡꯃꯃꯨꯛ ꯊꯦꯡꯅꯔꯁꯦ꯫ ꯑꯩ ꯌꯨꯝꯗ ꯊꯕꯛ ꯈꯔ ꯂꯩꯍꯧꯔꯤꯌꯦ, ꯆꯪꯂꯒꯦ꯫" "ꯑꯦ, ꯉꯥꯏꯈꯣꯅꯦ ꯇꯝꯅꯥ, ꯑꯩꯁꯤ ꯅꯪꯉꯣꯟꯗ ꯋꯥ ꯑꯝꯇ ꯍꯥꯏꯒꯦꯅ ꯁꯨꯝ꯫" "ꯇꯥ ꯂꯥꯛꯄ, ꯀꯩ ꯋꯥꯅꯣ ꯍꯥꯏꯒꯦ ꯍꯥꯏꯔꯤꯕꯣ? ꯍꯥꯏꯕꯤꯌꯨ꯫" "ꯅꯪꯒꯤ ꯅꯨꯄꯥꯗꯣ, ꯏꯌꯥꯝꯕ ꯐꯩꯖꯥꯎꯗꯣ, ꯐꯩꯖꯥꯎ ꯅꯠꯇ꯭ꯔꯣ ꯅꯪꯒꯤ ꯅꯨꯄꯥꯗꯨꯕꯣ?" "ꯍꯣꯏ, ꯃꯥꯅꯦ ꯇꯥ ꯂꯥꯛꯄ꯫ ꯃꯥꯗꯤ ꯊꯕꯛ ꯆꯠꯈꯤꯌꯦ, ꯌꯨꯝꯗ ꯂꯩꯍꯧꯗꯦ꯫" "ꯑꯣ, ꯃꯥꯗꯤ ꯅꯪꯉꯣꯟꯗ ꯊꯕꯛ ꯆꯠꯂꯤꯅꯤꯒ ꯍꯥꯏꯖꯤꯜꯂꯒ ꯑꯇꯣꯞꯄ ꯅꯨꯄꯤꯒ ꯎꯅꯗꯅ ꯂꯩꯔꯕꯣꯏꯔꯦ꯫ ꯑꯁ, ꯅꯨꯡꯉꯥꯏꯈꯤꯗ꯭ꯔꯦ ꯇꯝꯅꯥ꯫ ꯅꯪꯅꯗꯤ ꯈꯪꯖꯗꯕꯅꯤꯅ ꯏꯇꯤꯡ ꯇꯤꯡꯅ ꯂꯩꯔꯤꯅꯤꯗꯣ꯫" "ꯍꯥ? ꯀꯩꯅꯣ ꯍꯥꯏꯁꯤꯕꯨ ꯇꯥ ꯂꯥꯛꯄ? ꯍꯥꯏꯕꯤꯔꯤ ꯋꯥꯐꯝꯗꯣ ꯑꯩ ꯋꯥꯈꯜ ꯑꯃ ꯇꯥꯕ ꯉꯝꯗ꯭ꯔꯦ꯫" "ꯑꯁ, ꯇꯝꯅꯥ, ꯏꯌꯥꯝꯕ ꯐꯩꯖꯥꯎꯗꯤ ꯁꯦꯜ ꯄꯥꯏꯕꯒꯤ ꯍꯧꯅꯁꯥ ꯅꯨꯄꯤ ꯑꯇꯣꯟꯕꯤ ꯑꯃ ꯊꯤꯔꯒꯦꯕꯨ ꯈꯟꯕ꯭ꯔꯥ ꯀꯩꯅꯣ? ꯂꯝꯕꯤ ꯃꯄꯥꯜꯒꯤ ꯎꯈꯣꯡꯗꯨꯗ ꯅꯨꯄꯤ ꯑꯃꯒ ꯋꯥꯔꯤ ꯆꯤꯛꯇꯥꯟꯅꯔꯒ ꯅꯣꯛ ꯅꯣꯛꯇꯨꯅꯒ ꯂꯩꯍꯧꯔꯤꯕ꯫ ꯅꯨꯄꯤꯗꯨꯁꯨ ꯀꯔꯤꯅꯣ, ꯑꯣꯟꯊꯣꯛ ꯑꯣꯟꯊꯣꯛꯅ ꯍꯩꯅꯈꯤꯗ꯭ꯔꯦ꯫ ꯅꯪꯒꯤ ꯅꯨꯄꯥꯗꯨꯗꯒ ꯇꯞ ꯇꯞꯀ ꯅꯞꯁꯤꯟꯗꯅ ꯐꯝꯂꯒ ꯂꯩꯍꯧꯏ꯫" ꯋꯥꯍꯩ ꯑꯁꯤꯗ ꯇꯝꯅꯥꯗꯤ ꯁ꯭ꯋꯥꯏ ꯍꯦꯛ ꯂꯥꯎꯏ꯫ ꯊꯃꯣꯏꯅ ꯈꯣꯏꯔꯥꯡ ꯈꯣꯏꯁꯥꯎꯅꯕ ꯑꯃꯁꯨ ꯐꯥꯎꯔꯤ, ꯃꯗꯣꯝ ꯋꯥꯈꯜꯗꯁꯨ ꯈꯟꯖꯩ, "ꯑꯩꯅ ꯃꯥꯕꯨ ꯏꯁꯣꯔꯃꯛꯅꯤ ꯈꯟꯅ ꯂꯥꯛꯂꯨꯕꯒꯤ ꯃꯍꯩ ꯐꯪꯂꯦꯗꯅ ꯉꯁꯤꯗꯤ꯫ ꯑꯁꯨꯛ ꯀꯨꯏꯅ ꯌꯨꯝꯄꯥꯟꯃꯤꯟꯅꯗꯨꯅ ꯏꯆꯥ ꯂꯩꯔꯕꯁꯤꯐꯥꯎ ꯅꯨꯄꯤ ꯑꯇꯣꯞꯄꯒꯤ ꯋꯥꯈꯜ ꯈꯟꯕꯁꯨ ꯁꯥꯏ꯫ ꯐꯩ, ꯉꯁꯤꯗꯤ ꯃꯥ ꯍꯜꯂꯛꯈꯤꯁꯅꯨꯕ, ꯋꯥ ꯆꯞ ꯆꯥꯕꯤ ꯑꯃ ꯉꯥꯡꯅꯒꯦ꯫" ꯑꯁꯤ ꯈꯜꯂꯤꯉꯩ ꯂꯥꯛꯄꯅ ꯑꯃꯨꯛ ꯍꯥꯏ, "ꯇꯝꯅꯥ, ꯅꯪ ꯑꯩꯕꯨꯗꯤ ꯂꯥꯟꯅ ꯂꯧꯒꯅꯨꯀꯣ꯫ ꯑꯩꯗꯤ ꯅꯪꯕꯨ ꯈꯪꯁꯅꯨ ꯍꯥꯏꯗꯅ ꯆꯨꯝꯅ ꯍꯥꯏꯕꯅꯤ꯫ ꯅꯪ ꯌꯨꯝ ꯀꯥꯏꯅꯕ ꯄꯥꯎ ꯇꯝꯕꯃꯨꯛ ꯇꯥꯔꯦ ꯑꯩꯒꯤꯁꯦ꯫ ꯑꯣ, ꯐꯔꯦ, ꯐꯔꯦ꯫ ꯑꯗꯨꯗꯤ ꯑꯩ ꯆꯠꯂꯒꯦ꯫ ꯅꯪꯅ ꯅꯨꯡꯉꯥꯏꯇꯕ ꯃꯌꯦꯛ ꯂꯩꯕꯒ ꯅꯕꯨꯡꯗ ꯍꯥꯏꯔꯛꯑꯣ꯫ ꯅꯕꯨꯡ ꯂꯩꯔꯤꯀꯣ꯫" ꯍꯥꯏꯔꯝꯂꯒ ꯅꯣꯛꯃꯤ ꯅꯣꯛꯃꯤ ꯆꯠꯈꯤ ꯂꯥꯛꯄ ꯋꯥꯈꯜꯗꯁꯨ ꯈꯜꯂꯤ꯫ "ꯁꯣꯏꯗ꯭ꯔꯦ꯫ ꯍꯣꯔꯦꯟ ꯅꯨꯃꯤꯗꯥꯡꯗꯤ ꯇꯝꯅꯥꯁꯦ ꯃꯄꯥꯝꯗ ꯍꯟꯕ ꯁꯣꯏꯔꯔꯣꯏ꯫ ꯁꯣꯔꯒ ꯀꯟꯅ ꯀꯟꯅ ꯍꯣꯜꯂꯒ ꯇꯨꯃꯤꯟ ꯂꯦꯞꯍꯧꯔꯤꯁꯦ ꯂꯥꯟꯒꯤ ꯁꯦꯝ ꯁꯥꯔꯤꯅꯦꯕꯁꯦ꯫ ꯂꯥꯛꯄ ꯑꯩꯁꯦ ꯑꯣꯟꯊꯣꯛꯅ ꯁꯤꯡꯈ꯭ꯔꯦꯗ꯫ ꯆꯤꯟꯁꯦ ꯈꯔ ꯐꯔꯒ ꯑꯩꯅ ꯄꯥꯝꯖꯕ ꯅꯨꯄꯤ ꯐꯪꯗꯤ ꯐꯪꯗꯧꯔꯦꯗꯅꯁꯦ꯫ ꯅꯨꯡꯉꯥꯏꯔꯦ꯫ ꯁꯦꯝꯐꯨꯒ ꯎꯈꯣꯡꯗ ꯌꯨ ꯑꯗꯨꯝ ꯊꯛꯎꯒꯦ꯫ ꯑꯁꯨꯛ ꯅꯨꯡꯉꯥꯏꯕꯁꯤꯕꯨ ꯂꯦꯝꯅ ꯃꯥꯡꯍꯟꯕ ꯌꯥꯕ ꯅꯠꯇꯦ꯫" ꯑꯁꯤ ꯈꯟꯗꯨꯅ ꯂꯥꯛꯄ ꯍꯔꯥꯎ ꯍꯔꯥꯎ ꯆꯠꯈꯤꯔꯝꯃꯤ꯫ ꯅꯨꯃꯤꯗꯥꯡ ꯋꯥꯏꯔꯝꯒꯤ ꯃꯇꯝ ꯌꯧꯁꯤꯜꯂꯛꯂꯕꯗ ꯇꯝꯅꯥ ꯃꯈ꯭ꯋꯥꯡꯒꯗꯨ ꯃꯦꯠꯇꯨꯅ ꯃꯥꯡꯒꯣꯜ ꯑꯗꯨꯗ ꯍꯪꯒꯠ ꯍꯟꯗ ꯆꯠꯇꯨꯅ ꯃꯥꯒꯤ ꯅꯨꯄꯥꯕꯨ ꯍꯜꯂꯛꯄ ꯉꯥꯏꯔꯤ꯫ ꯐꯩꯖꯥꯎꯁꯨ ꯑꯁꯥꯎꯕꯒ ꯂꯣꯏꯅꯅ ꯌꯥꯡꯅ ꯀꯣꯟꯊꯣꯡꯗꯒꯤ ꯆꯪꯂꯛꯏ꯫ ꯃꯄꯨꯔꯣꯏꯕ ꯆꯪꯂꯛꯄ ꯎꯕꯗ ꯇꯝꯅꯥꯅ ꯍꯥꯏ, "ꯑꯣꯍꯣ, ꯑꯩꯈꯣꯏ ꯄꯥꯈꯪ ꯍꯟꯗꯤ ꯍꯟꯕꯤꯔꯦꯗꯅ꯫ ꯑꯩꯗꯤ ꯅꯨꯄꯤ ꯑꯇꯣꯝꯕꯤꯒꯤ ꯃꯌꯨꯝꯗ ꯂꯩꯈ꯭ꯔꯗꯕꯣꯏ ꯅꯤꯡꯉꯨꯔꯦ, ꯈꯜꯂꯨꯔꯦꯕ꯫" "ꯅꯨꯄꯤ, ꯀꯩꯅꯣ ꯅꯪꯅ ꯉꯥꯡꯂꯤꯕꯗꯣ? ꯅꯔꯥꯜ ꯀꯨꯞꯁꯤꯟꯅꯕ ꯍꯣꯠꯅꯕꯗ ꯏꯔꯥꯜ ꯂꯩꯖꯗꯕ ꯑꯩꯕꯨ ꯑꯔꯥꯟ ꯄꯗꯥꯟꯒ ꯍꯣꯠꯅꯔꯤꯕꯗꯣ ꯅꯪꯒꯤ ꯅꯇꯥꯗ ꯑꯩ ꯈꯪꯉꯤ꯫ ꯇꯨꯃꯤꯟ ꯂꯩꯍꯧ, ꯅꯪ ꯑꯗꯨꯅ ꯐꯅꯤ꯫" "ꯏꯁ, ꯍꯔꯦ! ꯅꯨꯄꯤ ꯑꯇꯣꯝꯕꯤꯅ ꯑꯗꯨꯃꯥꯏꯅ ꯍꯥꯏꯌꯨ ꯀꯥꯏꯅ ꯇꯝꯕꯤꯔꯛꯄ꯭ꯔꯣ? ꯋꯥ ꯉꯥꯡꯕꯒ ꯍꯩꯔꯦꯗ꯫ ꯅꯨꯄꯤꯗꯨꯒ ꯈꯌꯥꯠ ꯀꯣꯡꯒꯣꯟ ꯕꯤꯔꯤ ꯕꯤꯔꯤ ꯀꯥꯕ ꯃꯈꯩ ꯋꯥꯔꯤ ꯁꯥꯔꯨꯔꯒ ꯑꯩꯕꯨ ꯇꯥ ꯇꯧꯏ ꯀꯥꯏꯅ ꯀꯤꯠ ꯍꯦꯛꯇ ꯅꯝꯕ ꯉꯝꯃꯤꯅꯦ ꯃꯁꯤ ꯅꯨꯄꯥꯁꯦ꯫" "ꯑꯣꯏꯗꯕ ꯉꯥꯡꯅꯨ ꯇꯝꯅꯥ ꯅꯪ꯫ ꯅꯪꯅ ꯉꯁꯥꯏ ꯄꯨꯈ꯭ꯔꯤ ꯃꯄꯥꯜ ꯃꯔꯨꯝꯗꯨꯗ ꯎ ꯃꯔꯨꯝ ꯑꯃꯗ ꯋꯥꯔꯤ ꯁꯥꯟꯅꯕꯗꯣ ꯑꯩ ꯏꯃꯤꯠꯁꯤꯅ ꯎꯔꯛꯂꯕꯅꯤ꯫" "ꯀꯔꯤ? ꯀꯅꯥꯏ ꯅꯨꯄꯥꯒ ꯑꯩꯗꯤ ꯋꯥꯔꯤ ꯁꯥꯟꯅꯔꯤꯕ? ꯏꯕꯨꯡꯉꯣ, ꯅꯪꯅꯤꯅꯦ꯫ ꯂꯝꯕꯤ ꯃꯄꯥꯜꯒꯤ ꯎꯈꯣꯡꯗ ꯅꯨꯄꯤ ꯑꯃꯒ ꯋꯥꯔꯤ ꯁꯥꯟꯅꯍꯧꯕꯗꯣ ꯑꯩꯅ ꯏꯃꯤꯠꯁꯤꯅ ꯎꯔꯤꯕ꯫ ꯏꯁ, ꯇꯧ ꯉꯝꯕꯤ ꯅꯨꯄꯤꯗꯨꯒ ꯇꯞ ꯈꯔ ꯅꯞꯁꯤꯟꯅꯕ ꯃꯈꯩꯒ ꯐꯝꯕꯗꯣ, ꯋꯥꯔꯤꯒ ꯆꯤꯛꯊ ꯆꯤꯛꯊ ꯁꯥꯕꯗꯣ, ꯍꯣ, ꯑꯩꯅ ꯎꯔꯤꯕ, ꯎꯔꯤꯕ꯫ ꯅꯪꯗꯤ ꯀꯃꯥꯏ ꯎꯔꯤꯕ? ꯂꯝꯕꯤꯗꯨꯗ ꯅꯪꯅ ꯀꯩꯗꯧꯕ ꯂꯥꯛꯏꯕ? ꯑꯗꯨꯒ ꯅꯨꯄꯤꯗꯣ ꯑꯩꯒꯤꯅꯦ ꯍꯥꯏꯁꯤꯅ ꯀꯃꯥꯏꯅ? ꯍꯥꯏꯌꯨ, ꯍꯥꯏꯌꯨ꯫ ꯅꯪ ꯉꯁꯤ ꯃꯌꯦꯛ ꯁꯦꯡꯅ ꯍꯥꯏꯗꯕ ꯌꯥꯔꯣꯏ꯫ ꯅꯪꯅ ꯂꯩꯁꯥꯔꯤꯉꯩ ꯅꯨꯄꯥ ꯃꯌꯥꯝ ꯀꯣꯏꯔꯛꯄꯗꯣ ꯍꯧꯖꯤꯛ ꯑꯩꯒꯤ ꯅꯨꯄꯤ ꯑꯣꯏꯔꯁꯤꯐꯥꯎ ꯅꯪ ꯊꯥꯗꯣꯛꯄ ꯉꯝꯗꯦ ꯅꯠꯇ꯭ꯔꯣ? ꯑꯩꯉꯣꯟꯗ ꯃꯇꯝ ꯈꯔ ꯂꯩꯁꯤꯟꯅꯕꯅꯤ꯫ ꯈꯔ ꯂꯩꯔꯒ ꯅꯄꯥꯝꯗ ꯍꯟꯒꯅꯤ, ꯅꯨꯄꯥꯗꯨꯒ ꯑꯃꯨꯛ ꯍꯟꯖꯤꯟꯅꯒꯅꯤ ꯍꯥꯏꯕ ꯄꯥꯎꯁꯦ ꯑꯩ ꯇꯥꯔꯝꯃꯤ꯫ ꯍꯩꯅꯈꯤꯕ ꯊꯥꯗꯣꯛꯄ ꯉꯝꯗꯦ ꯍꯥꯏꯗꯨꯅꯤꯅꯦ ꯅꯪ ꯇꯧꯔꯤꯁꯦ, ꯍꯥ? ꯍꯧꯖꯤꯛꯁꯨ ꯅꯪ ꯅꯨꯄꯥꯗꯨ ꯎꯅꯔꯤꯕ, ꯑꯩꯁꯦ ꯀꯥꯎꯊꯣꯛꯄ ꯉꯝꯃꯦꯕ꯫ ꯀꯔꯤ? ꯑꯩꯅ ꯂꯩꯁꯥꯔꯤꯉꯩ ꯅꯨꯄꯥ ꯃꯌꯥꯝ ꯀꯣꯏꯔꯦ ꯍꯥꯏꯗꯤ ꯅꯪꯉꯣꯟꯗ ꯀꯅꯥꯅ ꯍꯥꯏ, ꯍꯥ? ꯃꯔꯩꯗꯣ ꯎꯠ ꯂꯣꯏꯔꯒ ꯊꯠꯀꯦ꯫ ꯑꯩꯅ ꯀꯅꯥꯏ ꯅꯨꯄꯥ ꯀꯣꯏꯔꯛꯏꯕ? ꯅꯪ ꯈꯛꯇ ꯅꯠꯇ꯭ꯔꯥ ꯑꯩꯅ ꯀꯣꯏꯔꯤꯕ ꯅꯨꯄꯥ? ꯑꯗꯨꯒ ꯑꯩꯗꯤ ꯏꯄꯥꯝꯗ ꯀꯩꯒꯤ ꯍꯟꯗꯣꯏꯕ? ꯏꯋꯥ ꯏꯄꯨꯔꯣꯏꯕ ꯂꯩꯔꯕꯤ ꯑꯩꯅ ꯃꯤꯒꯤ ꯄꯥꯈꯪ ꯀꯅꯥꯗ ꯌꯨꯝ ꯑꯃꯨꯛ ꯄꯥꯟꯗꯣꯏꯅꯣꯕ? ꯃꯍꯥ ꯐꯠꯇꯕ ꯅꯨꯄꯥ ꯅꯪꯅ ꯉꯥꯡꯂꯤꯕꯗꯨꯕꯣ! ꯍꯦ, ꯅꯪ ꯅꯨꯄꯥ ꯌꯥꯝ ꯀꯣꯏꯔꯤ ꯍꯥꯏ, ꯄꯥꯎ ꯌꯥꯝ ꯇꯥꯏ ꯑꯩ꯫ ꯑꯦ, ꯅꯠꯇꯦ, ꯉꯥꯏꯈꯣ, ꯉꯥꯏꯈꯣ ꯅꯨꯄꯥ꯫ ꯃꯗꯨꯒꯤ ꯋꯥꯗꯨ ꯅꯪꯉꯣꯟꯗ ꯀꯅꯥꯅ ꯍꯥꯏ? ꯍꯥꯏꯌꯨ, ꯍꯥꯏꯌꯨ, ꯀꯅꯥꯅ ꯍꯥꯏꯔꯤꯅꯣꯕ ꯑꯗꯣ? ꯑꯣ, ꯅꯣꯏ ꯈꯨꯜꯗꯒꯤꯅꯤ ꯍꯥꯏꯕ꯭ꯔꯥ ꯀꯩꯅꯣ, ꯂꯥꯛꯄꯅ ꯅꯨꯄꯥ ꯑꯃꯅ ꯍꯥꯏꯔꯤ꯫ ꯍꯥ? ꯇꯥ ꯂꯥꯛꯄꯅ ꯅꯪꯉꯣꯟꯗ ꯑꯗꯨꯃꯛ ꯍꯥꯏꯔꯝꯕ꯭ꯔꯥ ꯅꯨꯄꯥ? ꯍꯣꯏ, ꯍꯥꯏꯔꯤꯅꯤ꯫ ꯍꯧꯖꯤꯛꯇꯤ ꯈꯨꯗꯝ ꯂꯩꯔꯕꯅꯤꯅ ꯅꯪ ꯆꯦꯟꯕ ꯌꯥꯔꯣꯏꯅꯦ ꯍꯥ? ꯅꯨꯄꯥ, ꯑꯩ ꯋꯥ ꯍꯥꯏꯒꯦ, ꯅꯪ ꯑꯃꯨꯛꯇ ꯇꯥꯈꯣꯁꯦ꯫ ꯇꯥꯔꯣꯏ, ꯇꯥꯔꯣꯏ꯫ ꯅꯪꯒꯤ ꯍꯥꯏꯖꯤꯟ ꯇꯧꯁꯤꯟꯅꯕ ꯋꯥꯗꯣ ꯑꯩ ꯇꯥꯔꯣꯏ ꯍꯧꯖꯤꯛꯇꯤ꯫ ꯑꯁ, ꯇꯥꯗꯕ ꯌꯥꯔꯣꯏ꯫ ꯑꯩꯅ ꯇꯥꯎ ꯍꯥꯏꯔꯗꯤ ꯇꯨꯃꯤꯟ ꯇꯥꯎ ꯅꯨꯄꯥ꯫ ꯂꯥꯛꯄꯒꯅꯤ ꯑꯩꯅ ꯉꯁꯥꯏ ꯄꯨꯈ꯭ꯔꯤ ꯃꯄꯥꯜꯗ ꯋꯥꯔꯤ ꯁꯥꯟꯅꯔꯤꯗꯣ꯫ ꯃꯥꯅ ꯃꯣꯏ ꯃꯄꯥꯁꯦ ꯅꯨꯄꯤ ꯑꯃ ꯋꯥꯔꯤ ꯁꯥꯗꯨꯅ ꯂꯩꯍꯧꯋꯤꯗꯅ ꯑꯩꯉꯣꯟꯗ ꯇꯝꯃꯤ꯫ ꯋꯥꯔꯤꯁꯤ ꯁꯥꯟꯅꯔꯤꯉꯩ ꯑꯣꯏꯔꯤꯅꯤꯌꯦ ꯃꯣꯏ ꯃꯄꯥꯅ ꯑꯩꯕꯨ ꯂꯥꯟꯅ ꯈꯜꯂꯤꯕꯗꯣ꯫ ꯍꯥ? ꯑꯗꯨꯕꯨꯗꯤ ꯅꯨꯄꯥꯗꯣ ꯃꯇꯨꯡ ꯈꯛꯇꯅꯦ ꯑꯩꯅ ꯎꯍꯧꯕꯁꯨ꯫ ꯑꯗꯨꯒ ꯃꯥꯅ ꯑꯩꯉꯣꯟꯗ ꯅꯪꯁꯦ ꯅꯨꯄꯥ ꯑꯇꯣꯞꯄꯒ ꯀꯩꯅꯣ ꯀꯩꯅꯣ ꯇꯧꯏ ꯀꯒꯥꯏꯗꯅ ꯍꯥꯏꯔꯤꯕ꯫ ꯑꯗꯨꯅ ꯀꯔꯤ ꯑꯣꯏꯔꯤꯖꯥꯠ? ꯑꯩꯒꯤ ꯅꯨꯄꯥ ꯑꯄꯪꯕ, ꯃꯤꯅ ꯏꯟꯁꯤꯟꯕꯗ ꯂꯧꯔꯒ ꯈꯠꯅꯔꯤꯕ ꯏꯇꯩ ꯏꯅꯥꯎ ꯑꯩꯈꯣꯏꯅꯤꯃꯨꯛ ꯄꯪꯕ ꯑꯇꯣꯞꯄ ꯑꯃ ꯂꯩꯔꯝꯃꯔꯣꯏ꯫ ꯃꯁꯤ ꯄꯨꯝꯅꯃꯛ ꯅꯪꯒ ꯑꯩ ꯀꯥꯏꯅꯅꯕ ꯇꯥ ꯂꯥꯛꯄꯒꯤ ꯈꯨꯖꯤꯟ ꯊꯧꯔꯥꯡ ꯑꯣꯏꯔꯤꯅꯤ꯫ ꯑꯣ, ꯆꯨꯝꯃꯤ ꯅꯨꯄꯤ꯫ ꯑꯗꯨꯗꯤ ꯊꯔꯣꯗꯨꯁꯨ ꯂꯥꯛꯄꯅ ꯏꯟꯁꯤꯟꯕ ꯁꯣꯏꯗꯅ ꯑꯣꯏꯔꯤꯅꯤ꯫ ꯏꯇꯩꯃ ꯏꯕꯤ ꯍꯥꯏꯕꯤꯁꯨ ꯂꯥꯛꯄꯅ ꯏꯟꯁꯤꯟꯕ ꯑꯣꯏꯔꯝꯃꯅꯦꯕ꯫ ꯍꯥ, ꯀꯩꯅꯣ ꯅꯨꯄꯥ? ꯊꯔꯣ ꯏꯕꯤ ꯍꯥꯏꯕꯤꯁꯤꯅ ꯀꯔꯣꯝꯗꯒꯤ ꯑꯃꯨꯛ ꯀꯣꯠꯁꯤꯜꯂꯛꯏꯅꯣ? ꯐꯩꯖꯥꯎ, ꯏꯕꯤ ꯍꯥꯏꯕꯤꯅ ꯍꯥꯏꯔꯛꯈꯤꯕ ꯊꯔꯣꯒꯤ ꯋꯥꯍꯩ ꯂꯣꯏꯅ ꯃꯥꯒꯤ ꯅꯨꯄꯤꯗ ꯇꯝꯂꯝꯃꯤ꯫ ꯋꯥꯈꯜ ꯇꯥꯔꯕꯗ ꯇꯝꯅ ꯈ꯭ꯋꯥꯡꯆꯦꯠꯀ ꯁꯠ ꯁꯦꯠꯆꯤꯟꯗꯨꯅ ꯍꯥꯏ, "ꯂꯩꯀꯥꯏꯁꯦ ꯑꯩꯈꯣꯏ ꯏꯇꯩ ꯏꯅꯥꯎꯅ ꯅꯨꯡꯁꯤ ꯆꯥꯟꯅꯅ ꯍꯔꯥꯎ ꯍꯔꯥꯎ ꯂꯩꯕꯁꯦ ꯌꯥꯝ ꯀꯜꯂꯛꯈ꯭ꯔ ꯃꯥꯜꯂꯦ꯫ ꯅꯨꯄꯥ, ꯑꯩ ꯂꯨꯄꯥ 50ꯒ ꯁꯤꯡꯅꯧ ꯍꯥꯏꯔꯔꯣꯏ꯫ ꯏꯕꯦꯍꯥꯏꯕꯤꯒꯤ ꯃꯁꯝꯗꯣ ꯐꯣꯏꯗꯠꯂꯨꯔꯒꯦꯗꯣ ꯉꯁꯤ꯫ ꯊꯔꯣꯗꯨꯁꯨ ꯏꯁꯤꯡ ꯃꯅꯨꯡꯗ ꯅꯝꯁꯤꯜꯂꯝꯒꯦꯕ꯫" "ꯅꯨꯄꯤ, ꯃꯈꯣꯏꯅꯤꯗꯤ ꯉꯥꯏꯈꯣ, ꯑꯔꯥꯏꯕꯅꯤ꯫ ꯂꯥꯛꯄꯗꯣ ꯍꯥꯟꯅ ꯑꯣꯔꯛꯇꯕ ꯌꯥꯔꯣꯏ꯫ ꯃꯥꯅ ꯍꯤꯒꯥꯏ ꯋꯥ ꯇꯧꯗꯅ ꯅꯪ ꯑꯩ ꯀꯥꯏꯅꯔꯝꯗꯧ ꯈꯤꯇꯪ ꯉꯥꯏ ꯍꯧꯖꯤꯛꯀꯤꯗꯣ꯫ ꯂꯥꯛꯄꯗꯣ ꯍꯥꯟꯅ ꯅꯦꯠꯂꯨꯁꯤ ꯂꯥꯛꯑꯣ꯫" "ꯅꯨꯄꯥ, ꯃꯥꯡ ꯊꯥꯔꯣ, ꯂꯥꯛꯄ ꯅꯦꯠꯂꯨꯔꯁꯤ꯫ ꯑꯩꯅꯗꯤ ꯃꯥꯕꯨ ꯂꯩꯀꯥꯏ ꯏꯕꯨꯡꯅꯤ ꯈꯟꯅ ꯋꯥꯈꯜ ꯆꯥꯎꯊꯣꯛꯂꯨꯔꯒ ꯃꯥꯗꯤ ꯉꯁꯤꯁꯨ ꯑꯩꯕꯨ ꯀꯜꯂꯛꯏꯕꯣꯏꯔꯦ꯫ ꯈꯪꯅꯤꯕ ꯃꯥ꯫" ꯍꯥꯏꯔꯒ ꯂꯥꯛꯄꯕꯨ ꯊꯤꯔꯛꯂꯝꯃꯤ꯫ ꯂꯥꯛꯄꯁꯨ ꯁꯣꯝꯗ ꯇꯝꯅꯥꯒꯤ ꯏꯃꯨꯡ ꯀꯥꯏꯔꯝꯂꯅꯤ ꯈꯟꯅ ꯁꯦꯝꯐꯨꯒ ꯌꯨ ꯊꯛꯂꯤ꯫ "ꯏꯇꯥꯎ ꯁꯦꯝꯐꯨ, ꯍꯌꯦꯡꯗꯤ ꯅꯇꯩꯃ ꯃꯄꯥꯝꯗ ꯂꯩꯔꯝꯃꯤ꯫ ꯍꯪꯆꯤꯠꯁꯤ ꯍꯦꯛꯇ ꯆꯦꯜꯂꯒꯦ ꯈꯜꯂꯤ ꯑꯩꯗꯤ꯫" "ꯍꯣꯏ, ꯍꯣꯏ, ꯆꯦꯜꯂꯨ꯫ ꯊꯨꯡꯕꯨ ꯊꯨꯡꯅꯗꯧꯔꯤꯕ ꯅꯪꯕꯨ, ꯏꯇꯥꯎ ꯂꯥꯛꯄ?" "ꯍꯣꯏ, ꯅꯪ ꯊꯨꯡꯅꯒꯦꯔꯥ ꯊꯨꯡꯅꯔꯣꯏꯒꯦꯔꯥ, ꯌꯨꯁꯤꯗꯤ ꯍꯔꯥꯎꯔꯦ, ꯑꯩꯁꯨ ꯊꯛꯇꯣꯛꯏ꯫" "ꯊꯨꯡꯅꯗꯧꯔꯕꯅꯤ ꯏꯇꯥꯎ ꯁꯦꯝꯐꯨ꯫ ꯁꯦꯜ ꯌꯥꯎꯗꯕ ꯇꯝꯅꯥꯗꯤ ꯑꯩꯒꯤ꯫" "ꯇꯝꯅꯥꯗꯤ ꯅꯣꯏ ꯅꯄꯥꯒꯤ!" ꯍꯥꯏꯔꯒ ꯈꯨꯄꯥꯛꯅ ꯍꯦꯛꯇ ꯊꯥꯔꯛꯄꯗꯨ ꯅꯤꯁꯥꯒ ꯂꯣꯏꯅꯤ ꯍꯦꯛꯇ ꯍꯜꯂꯤ ꯂꯥꯛꯄ꯫ "ꯑꯦ, ꯀꯅꯥ? ꯅꯄꯥ ꯊꯣꯔꯥꯕꯤ ꯃꯆꯥ ꯅꯥꯏꯅꯦ!" ꯇꯝꯅꯥꯅ, "ꯑꯩꯅꯤ ꯇꯥ ꯂꯥꯛꯄ, ꯅꯪꯕꯨ ꯍꯥꯠꯇꯣꯛꯀꯦ ꯂꯥꯛꯂꯤꯕ꯫ ꯅꯪ ꯉꯁꯤꯗꯤ ꯑꯩꯅ ꯐꯨꯗꯠꯆꯕ ꯇꯥꯔꯦ꯫ ꯅꯨꯄꯥ, ꯅꯪꯅ ꯃꯁꯤ ꯐꯨꯕ ꯍꯧꯔꯣ꯫" ꯁꯦꯝꯐꯨꯅ, "ꯑꯦ, ꯑꯦ, ꯑꯦ, ꯅꯠꯇꯦ, ꯅꯠꯇꯦ, ꯇꯦꯝꯕ, ꯑꯩꯗꯤ ꯌꯥꯎꯗꯦ꯫ ꯑꯩꯗꯤ ꯃꯥꯏ ꯋꯥꯔꯤ ꯇꯥꯕꯤꯔꯒ ꯌꯨ ꯊꯛꯇꯣꯛꯄ ꯈꯛꯇꯅꯤ꯫ ꯑꯩꯗꯤ ꯌꯥꯎꯖꯗꯦ꯫ ꯉꯁꯥꯏꯁꯨ ꯌꯥꯎꯖꯗꯦ꯫ ꯌꯥꯅꯤ, ꯃꯥ ꯃꯇꯣꯝꯇ ꯑꯗꯨꯝ ꯐꯨꯕꯤꯌꯨ꯫" ꯍꯥꯏꯔꯒ ꯁꯦꯝꯐꯨ ꯈꯨꯗꯩ ꯊꯥꯡꯒꯠꯇꯨꯅ ꯆꯦꯟꯈꯤꯔꯝꯃꯤ꯫ ꯂꯥꯛꯄꯁꯨ ꯐꯩꯖꯥꯎꯅ ꯐꯨꯕ ꯌꯥꯕ ꯐꯨꯊꯔ ꯃꯇꯨꯡ ꯈꯨꯜ ꯂꯩꯀꯥꯏ ꯇꯥꯛꯇꯨꯅ ꯃꯁꯥꯒꯤ ꯃꯌꯨꯝꯗ ꯍꯟꯈꯤꯅꯕ ꯍꯥꯏꯔꯝꯃꯤ꯫ ꯊꯧꯗꯣꯛ ꯑꯁꯤꯅ ꯏꯪꯊꯥꯈ꯭ꯔꯕꯗ ꯐꯩꯖꯥꯎ ꯃꯥꯒꯤ ꯅꯨꯄꯤꯕꯨ ꯅꯨꯡꯁꯤꯅ ꯌꯦꯡꯗꯨꯅ ꯍꯥꯏ, "ꯅꯨꯄꯤ, ꯅꯪꯁꯦ ꯅꯆꯤꯟ ꯈꯤꯇꯪ ꯀꯟꯖꯔꯁꯨ ꯑꯩꯒꯤ ꯄꯨꯟꯁꯤꯁꯤꯗꯗꯤ ꯁꯅꯥꯅꯤ꯫ ꯁꯅꯥ ꯅꯪꯕꯨ ꯃꯤꯅ ꯃꯨꯟꯒꯦ ꯊꯧꯔꯥꯡꯕꯗ ꯑꯩꯅ ꯅꯪꯒꯤ ꯅꯒꯨꯜꯗ ꯆꯤꯡꯅꯔꯨꯕꯁꯤꯁꯨ ꯑꯩꯒꯤ ꯑꯄꯪꯕ ꯋꯥꯈꯜ ꯑꯣꯏꯔꯝꯃꯤ꯫ ꯑꯩꯒꯤ ꯅꯨꯄꯤꯗꯤ ꯁꯅꯥꯅꯤ, ꯁꯅꯥ, ꯁꯅꯥ ꯑꯁꯦꯡꯕ꯫" ꯏꯁ, ꯃꯣꯏ ꯃꯄꯥ, ꯌꯨꯝꯕꯥꯟꯃꯤꯟꯅꯔꯤꯕ ꯅꯪ ꯑꯩꯅ ꯊꯃꯣꯏ ꯁꯦꯡꯕ, ꯊꯥꯖꯅꯕ, ꯅꯨꯡꯁꯤꯕ ꯑꯍꯨꯝ ꯑꯁꯦ ꯃꯇꯝ ꯆꯨꯞꯄꯗ ꯀꯥꯏꯗꯅ ꯉꯥꯛꯄ ꯉꯝꯂꯕꯗ ꯀꯂꯛ ꯃꯤꯍꯧꯕ ꯀꯌꯥꯁꯨ ꯂꯥꯛꯁꯅꯨ꯫ ꯅꯪ ꯑꯩ ꯂꯥꯞꯅꯕ ꯑꯣꯏꯊꯣꯛꯇꯕꯅꯤ ꯍꯣ ꯑꯄꯪꯕꯧ꯫ ꯑꯗꯨꯗꯤ ꯃꯇꯨꯡ ꯃꯅꯥꯎ ꯅꯪ ꯑꯩ ꯃꯤꯒꯤ ꯍꯤꯒꯥꯏ ꯋꯥ ꯊꯥꯖꯅꯗꯕꯤ ꯀꯣ? ꯍꯣꯏ, ꯃꯣꯏ ꯃꯄꯥ, ꯊꯥꯖꯅꯗꯕꯤ꯫ ꯑꯁꯨꯝ ꯇꯧꯅ ꯇꯤꯡꯈꯪ ꯀꯌꯥꯅ ꯌꯣꯝꯂꯨꯔꯕꯁꯨ ꯐꯩꯖꯥꯎ ꯇꯝꯅꯥ ꯑꯅꯤꯒꯤ ꯄꯨꯟꯁꯤꯗ ꯅꯨꯡꯁꯤꯕꯅ ꯊꯥꯖꯕ ꯃꯇꯩ ꯃꯅꯥꯎ ꯑꯣꯏꯕꯒꯤ ꯃꯔꯤꯅ ꯀꯟꯈꯤꯕꯅ ꯊꯥꯗꯠꯄ ꯉꯝꯗ ꯄꯣꯂꯣꯏ ꯐꯥꯎꯕ ꯅꯨꯡꯁꯤ ꯆꯥꯟꯅꯅ ꯍꯤꯡꯃꯤꯟꯅꯈꯤꯔꯝꯃꯤ꯫